ꯈꯨꯔꯨꯝꯖꯔꯤ꯫ ꯇꯥꯏꯝꯁ ꯑꯣꯐ ꯃꯅꯤꯄꯨꯔ, ꯇꯣꯝ ꯇꯤꯚꯤꯒꯤ ꯃꯣꯔꯅꯤꯡ ꯇꯣꯛ, ꯔꯦꯖꯤꯡ ꯗ ꯚꯣꯏꯁ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯗꯃꯦꯟꯗ꯭ꯔꯣ ꯋꯥꯡꯈꯦꯝꯆꯥꯅ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯂꯤꯕ ꯇꯣꯉꯥꯟ ꯇꯣꯉꯥꯟꯕ ꯄꯥꯎꯁꯤꯡꯗ ꯀꯔꯤ ꯀꯔꯝꯕ ꯄꯥꯎꯁꯤꯡꯅ ꯃꯔꯨꯑꯣꯏꯕ ꯄꯥꯎꯁꯤꯡ ꯑꯣꯏꯔꯤꯕꯒꯦ ꯍꯥꯏꯕꯗꯨ ꯑꯩꯈꯣꯏ ꯄꯨꯟꯅ ꯈꯪꯃꯤꯟꯅꯅꯕꯒꯤ ꯇꯥꯟꯖꯥ ꯑꯗꯨ ꯑꯃꯨꯛꯇꯪ ꯂꯧꯖꯒꯦ꯫ ꯏꯝꯐꯥꯜꯗ ꯐꯣꯡꯂꯤꯕ ꯄꯥꯎꯆꯦꯁꯤꯡꯒꯤ ꯃꯅꯨꯡꯗ ꯂꯝꯖꯤꯡꯕ ꯇꯥꯏꯝꯁꯇ ꯖꯄꯥꯟ ꯐꯥꯎꯕ ꯁꯥꯏꯀꯜ ꯊꯧꯒꯗꯧꯔꯤ, ꯃꯁꯛ ꯅꯥꯏꯕ ꯊꯕꯛ ꯇꯧꯔꯛꯄꯗ ꯄꯨꯛꯅꯤꯡ ꯊꯧꯒꯠꯐꯝ ꯊꯣꯛꯏ ꯍꯥꯏꯕ ꯄꯥꯎ ꯑꯃꯅ ꯑꯍꯥꯟꯕ ꯄꯥꯎ ꯑꯣꯏꯔꯦ꯫ ꯑꯗꯨꯒ ꯃꯈꯥ ꯇꯥꯕ ꯄꯥꯎꯁꯤꯡꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯊꯥ ꯑꯁꯤꯒꯤ 14ꯗꯒꯤ ꯍꯧꯔꯒꯅꯤ ꯍꯥꯏꯕ ꯄꯥꯎ ꯑꯃ ꯌꯥꯎꯔꯦ꯫ ꯑꯗꯨꯒ ꯃꯈꯥ ꯇꯥꯕ ꯄꯥꯎꯁꯤꯡꯗ ꯅꯣꯅꯦꯒꯤ ꯔꯣꯡꯃꯩꯗ ꯃꯤꯌꯥꯝꯅ ꯄꯨꯡ 72ꯒꯤ ꯃꯇꯝ ꯊꯥꯔꯛꯂꯤ, ꯄꯨꯂꯤꯁ ꯀꯣꯟꯁꯇꯦꯕꯜ ꯋꯦꯇꯤꯡ ꯂꯤꯁ ꯀꯦꯟꯗꯤꯗꯦꯠꯁꯤꯡ ꯂꯧꯁꯤꯟꯕꯤꯅꯕ ꯈꯣꯡꯖꯪ ꯆꯪꯁꯤꯟꯈ꯭ꯔꯦ꯫ ꯄꯤꯑꯦꯝ ꯐꯦꯕ꯭ꯔꯨꯋꯥꯔꯤ 7ꯇ ꯑꯁꯥꯝꯗ ꯂꯥꯛꯀꯗꯧꯔꯤ, ꯐꯦꯒꯣꯛꯇꯥꯒꯤ ꯃꯤꯍꯨꯠꯁꯤꯡꯒ ꯏꯗꯨꯀꯦꯁꯟ ꯃꯤꯅꯤꯁꯇꯔꯒ ꯎꯅꯈ꯭ꯔꯦ ꯍꯥꯏꯕ ꯄꯥꯎꯁꯤꯅ ꯑꯩꯈꯣꯏ ꯂꯝꯖꯤꯡꯕ ꯇꯥꯏꯝꯁꯀꯤ ꯑꯍꯥꯟꯕ ꯂꯃꯥꯏꯗ ꯐꯣꯡꯕ ꯃꯔꯨꯑꯣꯏꯕ ꯄꯥꯎꯁꯤꯡ ꯑꯣꯏꯔꯤ꯫ ꯃꯈꯥ ꯇꯥꯔꯛꯄ ꯄꯥꯎꯗ ꯁꯅꯥ ꯂꯩꯕꯥꯛ ꯄꯥꯎꯆꯦꯗ ꯃꯅꯤꯄꯨꯔꯗ ꯀꯣꯔꯣꯅꯥ ꯚꯥꯏꯔꯁ, ꯑꯦꯝꯑꯦꯜꯑꯦ ꯑꯃꯒꯤ ꯏꯒꯤ ꯁꯦꯝꯄꯜ ꯇꯦꯁ ꯇꯧꯅꯕ ꯊꯥꯈ꯭ꯔꯦ꯫ ꯃꯅꯤꯄꯨꯔꯗ ꯄ꯭ꯂꯥꯇꯤꯅꯤꯌꯝ ꯐꯪꯕꯒꯤ ꯑꯣꯏꯊꯣꯛꯄ ꯂꯩꯔꯦ, ꯂꯝꯕꯤ ꯊꯣꯡꯒꯤ ꯐꯤꯕꯝ ꯐꯠꯇꯕ ꯑꯃꯁꯨꯡ ꯑꯊꯤꯡꯕ ꯀꯌꯥꯅ ꯃꯤꯅꯔꯦꯜꯁꯤꯡ ꯊꯤꯗꯣꯛꯄꯗ ꯑꯄꯟꯕ ꯑꯣꯏꯔꯦ ꯍꯥꯏꯕ ꯄꯥꯎ ꯑꯃꯁꯨ ꯌꯥꯎꯔꯤ꯫ ꯃꯈꯥ ꯇꯥꯕ ꯄꯥꯎꯁꯤꯡꯗ ꯆꯨꯔꯆꯥꯟꯄꯨꯔꯒꯤ ꯗꯤꯁꯤ ꯆꯩꯔꯥꯛ ꯐꯪꯂꯣꯏꯗꯕꯒꯤ ꯃꯔꯝ ꯍꯪꯈ꯭ꯔꯦ꯫ ꯑꯦꯁꯦꯝꯕ꯭ꯂꯤꯒꯤ ꯁꯦꯁꯟ ꯐꯦꯕ꯭ꯔꯨꯋꯥꯔꯤ 28ꯗꯒꯤ ꯐꯝꯂꯒꯅꯤ ꯍꯥꯏꯕ ꯄꯥꯎ ꯑꯁꯤꯅ ꯁꯅꯥ ꯂꯩꯕꯥꯛ ꯄꯥꯎꯆꯦꯒꯤ ꯃꯔꯨꯑꯣꯏꯕ ꯄꯥꯎꯁꯤꯡ ꯑꯣꯏꯔꯤ꯫ ꯏꯔꯩꯄꯥꯛ ꯄꯥꯎꯆꯦꯗꯅ Manipur Commission for Protection of Child Rightsꯀꯤ chairperson ꯍꯥꯞꯄꯒꯤ ꯃꯥꯌꯣꯛꯇ ꯋꯥꯀꯠꯂꯛꯄ ꯀꯣꯔꯠꯅ ꯂꯧꯈꯤꯗ꯭ꯔꯦ ꯍꯥꯏꯕ ꯄꯥꯎ ꯑꯁꯤꯅ ꯑꯍꯥꯟꯕ ꯄꯥꯎ ꯑꯣꯏꯔꯦ꯫ ꯑꯗꯨ ꯃꯈꯥ ꯇꯥꯕ ꯄꯥꯎꯁꯤꯡꯗ ꯁꯦꯟꯕꯥ ꯆꯍꯤ 2020-21ꯒꯤ ꯃꯅꯤꯄꯨꯔ ꯕꯖꯦꯠ ꯃꯤꯐꯝ ꯐꯦꯕ꯭ꯔꯨꯋꯥꯔꯤ 14ꯗꯒꯤ ꯍꯧꯔꯒꯅꯤ꯫ ꯇꯣꯉꯥꯟ ꯇꯣꯉꯥꯟꯕ ꯗꯤꯃꯥꯟꯁꯤꯡ ꯈꯟꯅꯗꯨꯅ ꯄꯥꯁ ꯇꯧꯒꯅꯤ ꯍꯥꯏꯕ ꯄꯥꯎ ꯑꯃ ꯌꯥꯎꯔꯤ꯫ ꯑꯗꯨꯒ ꯑꯇꯣꯞꯄ ꯄꯥꯎꯁꯤꯡꯗ ꯅꯝꯕꯣꯜ ꯃ꯭ꯌꯨꯅꯤꯁꯤꯄꯥꯜ ꯀꯥꯎꯟꯁꯤꯜ ꯊꯤꯡꯖꯤꯟꯈ꯭ꯔꯦ ꯍꯥꯏꯕ ꯄꯥꯎ ꯑꯁꯤꯅ ꯑꯩꯈꯣꯏ ꯏꯔꯩꯄꯥꯛ ꯄꯥꯎꯆꯦꯒꯤ ꯃꯄꯨꯡ ꯑꯣꯏꯕ ꯄꯥꯎꯁꯤꯡ ꯑꯣꯏꯔꯤ꯫ ꯑꯗꯨ ꯍꯨꯌꯦꯟ ꯂꯥꯟꯄꯥꯎ ꯄꯥꯎꯆꯦꯗꯅ ꯁꯦꯟꯇꯔꯅ ꯃꯌꯨꯝꯗ ꯃꯊꯟꯇ ꯂꯩꯕ ꯑꯍꯜꯁꯤꯡ ꯑꯦꯟꯖꯤꯑꯣꯁꯤꯡꯗ ꯌꯦꯡꯁꯤꯟꯍꯟꯅꯕ ꯊꯧꯔꯥꯡ ꯂꯧꯈꯠꯂꯛꯀꯗꯧꯔꯤ ꯍꯥꯏꯕ ꯄꯥꯎ ꯑꯁꯤꯅ ꯑꯍꯥꯟꯕ ꯑꯣꯏꯔꯦ꯫ ꯑꯗꯨꯒ ꯃꯈꯥ ꯇꯥꯔꯛꯄ ꯄꯥꯎꯁꯤꯡꯗ ꯁꯤꯇꯤꯡ 11 ꯂꯩꯒꯗꯕ ꯑꯦꯁꯦꯝꯕ꯭ꯂꯤꯒꯤ ꯕꯖꯦꯠ ꯁꯦꯁꯟ ꯖꯅꯋꯥꯔꯤ 14ꯗꯒꯤ ꯍꯧꯔꯒꯅꯤ ꯍꯥꯏꯕ ꯄꯥꯎ ꯑꯃꯁꯨ ꯌꯥꯎꯔꯤ꯫ ꯏꯝꯐꯥꯜ ꯏꯁ ꯗꯤꯁꯇ꯭ꯔꯤꯛꯇ ꯏ-ꯒꯕꯔꯅꯥꯟꯁꯀꯤ ꯅꯦꯁꯅꯦꯜ ꯑꯦꯋꯥꯔꯗ ꯄꯤꯔꯒꯅꯤ ꯍꯥꯏꯕ ꯄꯥꯎ ꯑꯃꯁꯨ ꯌꯥꯎꯏ꯫ ꯑꯗꯨꯒ ꯃꯈꯥ ꯇꯥꯔꯛꯄ ꯄꯥꯎꯁꯤꯡꯗ ꯑꯉꯥꯡꯁꯤꯡꯕꯨ ꯃꯁꯥ ꯃꯎ ꯐꯅ ꯊꯝꯕꯗ ꯌꯥꯒꯤ ꯆꯥꯎꯔꯕ ꯊꯧꯗꯥꯡ ꯂꯩ ꯍꯥꯏꯕ ꯈꯪꯕꯤꯒꯗꯕꯅꯤ ꯍꯥꯏꯕ ꯗꯥꯛꯇꯔ ꯚꯨꯃꯤꯀꯥ ꯍꯥꯏꯕ ꯄꯥꯎ ꯑꯃꯁꯨ ꯌꯥꯎꯔꯤ꯫ ꯑꯗꯨ ꯑꯇꯣꯞꯄ ꯄꯥꯎ ꯑꯃꯗ ꯑꯦꯜꯗꯤꯑꯦ ꯑꯃ ꯍꯥꯞꯆꯤꯜꯂꯨꯕꯒꯤ ꯋꯥꯊꯣꯛꯇ ꯆꯦꯟꯅꯕ ꯃꯤꯑꯣꯏ ꯑꯅꯤ ꯀꯣꯔꯠꯇ ꯆꯥꯔꯖ ꯇꯧꯈ꯭ꯔꯦ ꯍꯥꯏꯕ ꯄꯥꯎ ꯑꯃꯁꯨ ꯌꯥꯎꯔꯤ꯫ ꯁꯉꯥꯏ ꯑꯦꯛꯁꯄ꯭ꯔꯦꯁꯅ ꯆꯩꯅꯥꯗꯒꯤ ꯄꯨꯁꯤꯜꯂꯛꯄ ꯂꯦꯞꯇꯕꯅ ꯃꯅꯤꯄꯨꯔꯒ ꯅꯥꯒꯥꯂꯦꯟꯒ ꯈꯨꯗꯣꯡꯊꯤꯅꯤꯡꯉꯥꯏ ꯑꯣꯏꯔꯤ꯫ ꯎꯈ꯭ꯔꯨꯜꯒꯤ ꯇꯨꯏꯁꯣꯝꯗ ꯆꯦꯛꯁꯤꯟ ꯊꯧꯔꯥꯡꯒꯤ ꯊꯕꯛ ꯂꯧꯈꯠꯇ꯭ꯔꯤ꯫ ꯆꯩꯅꯥꯒꯤ ꯋꯨꯍꯥꯟꯗ ꯄꯣꯛꯄꯗ ꯉꯥꯏꯔꯤꯕ ꯑꯉꯥꯡ ꯑꯃ ꯄꯣꯖꯤꯇꯤꯚ ꯑꯣꯏꯔꯦ ꯍꯥꯏꯕ ꯄꯥꯎ ꯑꯃ ꯁꯤꯅ ꯃꯄꯨꯡ ꯑꯣꯏꯕ ꯑꯩꯈꯣꯏ ꯕꯦꯅꯔ ꯍꯦꯗꯂꯥꯏꯟꯗ ꯑꯣꯏꯕ ꯑꯃꯁꯨꯡ ꯃꯅꯨꯡꯒꯤ ꯕꯣꯛꯁ ꯑꯥꯏꯇꯦꯝꯗ ꯌꯥꯎꯕ ꯄꯥꯎꯁꯤꯡ ꯑꯣꯏꯔꯒ, ꯃꯈꯥ ꯇꯥꯕ ꯄꯥꯎꯁꯤꯡꯗ ꯅꯨꯡꯁꯤꯅꯕ ꯅꯨꯄꯤ ꯍꯥꯠꯄ ꯅꯨꯄꯥ ꯃꯈꯥ ꯇꯥꯅ ꯄꯨꯂꯤꯁ ꯀꯁꯇꯗꯤꯗ ꯊꯝꯈ꯭ꯔꯦ꯫ ꯑꯦꯛꯖꯥꯝꯁꯤꯡꯒꯤ ꯌꯦꯡꯂꯒ ꯃꯇꯝ ꯈꯔ ꯍꯔꯥꯎ ꯀꯨꯝꯍꯩ ꯂꯦꯞꯄꯤꯌꯨ, JCREP꯫ Budget session ꯅꯨꯃꯤꯠ 15ꯅꯤ ꯐꯝꯂꯒꯅꯤ꯫ ꯑꯗꯨꯒ ꯑꯇꯣꯞꯄ ꯄꯥꯎ ꯑꯃꯗꯅ ꯁꯤꯠ ꯏꯟ ꯄ꯭ꯔꯣꯇꯦꯁꯁꯨ ꯕꯣꯏꯀꯣꯠꯁꯨ ꯆꯠꯊꯔꯤ ꯍꯥꯏꯕ ꯄꯥꯎ ꯑꯁꯤꯅ ꯁꯉꯥꯏ ꯑꯦꯛꯁꯄ꯭ꯔꯦꯁꯀꯤ ꯑꯍꯥꯟꯕ ꯂꯃꯥꯏꯗ ꯐꯣꯡꯕ ꯃꯄꯨꯡ ꯑꯣꯏꯕ ꯄꯥꯎꯁꯤꯡ ꯑꯣꯏꯔꯤ꯫ ꯑꯗꯨꯒ ꯄꯣꯛꯅꯐꯝ ꯄꯥꯎꯆꯦꯗꯅ ꯅꯥꯒꯥꯂꯦꯟꯗ ꯁꯦꯛꯄꯤꯒꯤ ꯔꯤꯁꯥꯔꯆ ꯇꯧꯈꯤꯕ ꯁꯥꯏꯟꯇꯤꯁꯀꯤ ꯃꯊꯛꯇ ꯏꯟꯀ꯭ꯋꯥꯔꯤ ꯆꯠꯊꯕ ꯑꯣꯔꯗꯔ ꯄꯤꯈ꯭ꯔꯦ꯫ ꯋꯨꯍꯥꯟꯗꯒꯤ ꯂꯧꯔꯨꯕ ꯏꯟꯗꯤꯌꯥꯁꯤꯡꯒꯤ ꯃꯅꯨꯡꯗ ꯃꯅꯤꯄꯨꯔ ꯃꯆꯥ ꯑꯅꯤ ꯌꯥꯎꯔꯝꯂꯦ꯫ ꯁꯤꯕ ꯃꯁꯤꯡ 491 ꯁꯨꯔꯦ, ꯅꯥꯕ ꯃꯁꯤꯡꯅ 24,000 ꯍꯦꯜꯂꯦ ꯍꯥꯏꯕ ꯄꯥꯎ ꯑꯁꯤꯅ ꯑꯩꯈꯣꯏ ꯑꯍꯥꯟꯕ ꯄꯥꯎ ꯑꯣꯏꯔꯦ꯫ ꯑꯗꯨꯒ ꯃꯈꯥ ꯇꯥꯕ ꯄꯥꯎꯁꯤꯡꯗ ꯒꯚꯔꯟꯃꯦꯟꯠꯅ ꯑꯅꯧꯕ ꯍꯦꯟꯂꯨꯝ ꯀ꯭ꯂꯁꯇꯔ ꯑꯃ ꯏꯝꯄ꯭ꯂꯤꯃꯦꯟꯠ ꯇꯧꯕ ꯎꯗꯦ, ꯀꯦ ꯒꯣꯕꯤꯟꯗꯥꯁ ꯍꯥꯏꯕ ꯄꯥꯎ ꯑꯃꯁꯨ ꯌꯥꯎꯔꯤ꯫ ꯑꯗꯨꯒ ꯃꯈꯥ ꯇꯥꯔꯛꯄ ꯄꯥꯎꯁꯤꯡꯗ ꯅꯣꯔꯊ ꯏꯁ꯭ꯠ ꯃꯜꯇꯤꯃꯦꯗꯤꯌꯥ ꯀꯦꯝꯄꯦꯟ ꯄꯥꯡꯊꯣꯛꯂꯒꯅꯤ ꯍꯥꯏꯕ ꯄꯥꯎ ꯑꯃ ꯌꯥꯎꯔꯤ꯫ ꯑꯗꯨꯒ ꯃꯈꯥ ꯇꯥꯔꯛꯄꯗ ꯑꯦꯝ ꯀꯦ ꯕꯤꯅꯣꯗꯤꯅꯤ ꯃꯦꯃꯣꯔꯤꯌꯦꯜ ꯂꯦꯛꯆꯔ ꯄꯥꯡꯊꯣꯛꯈ꯭ꯔꯦ꯫ ꯑꯃꯦꯔꯤꯀꯟꯗ ꯖꯜ ꯀꯦꯂꯤꯒꯤ ꯄ꯭ꯔꯣꯖꯦꯛ ꯍꯧꯈ꯭ꯔꯦ꯫ ꯀꯨꯝꯖꯥ 2021ꯒꯤ ꯕꯖꯦꯠ ꯁꯦꯁꯟ ꯐꯦꯕ꯭ꯔꯨꯋꯥꯔꯤ 14ꯗꯒꯤ 28 ꯐꯥꯎꯕ ꯐꯝꯒꯗꯧꯔꯤ ꯍꯥꯏꯕ ꯄꯥꯎ ꯑꯁꯤꯅ ꯑꯩꯈꯣꯏ ꯄꯣꯛꯅꯐꯝ ꯄꯥꯎꯆꯦꯒꯤ ꯑꯍꯥꯟꯕ ꯂꯃꯥꯏꯗ ꯐꯣꯡꯕ ꯄꯥꯎꯁꯤꯡ ꯑꯣꯏꯔꯤ꯫ ꯍꯨꯌꯦꯟꯂꯦꯟ ꯅꯍꯥꯔꯣꯜꯒꯤ ꯊꯧꯗꯥꯡ ꯄꯥꯎꯆꯦꯗꯅ ꯅꯥꯒꯥ ꯄꯤꯁ ꯇꯣꯛꯀꯤ ꯄꯣꯂꯤꯇꯤꯀꯦꯜ ꯏꯁꯨꯁꯤꯡꯒꯤ ꯅꯦꯒꯣꯁꯤꯌꯦꯁꯟ ꯂꯣꯏꯔꯦ, ꯃꯥꯏꯅꯔ ꯏꯁꯨ ꯈꯔꯗꯪ ꯉꯥꯏꯔꯦ, ꯁꯦꯀ꯭ꯌꯨꯔꯤꯇꯤ ꯁꯣꯔꯁ ꯍꯥꯏꯕ ꯄꯥꯎ ꯑꯃꯁꯨ ꯌꯥꯎꯔꯦ꯫ ꯑꯗꯨꯒ ꯃꯈꯥ ꯇꯥꯔꯛꯄ ꯄꯥꯎꯁꯤꯡꯗ ꯁꯤꯇꯤꯡ 11 ꯂꯩꯒꯗꯕ ꯑꯦꯁꯦꯝꯕ꯭ꯂꯤꯒꯤ ꯕꯖꯦꯠ ꯃꯤꯐꯝ ꯐꯦꯕ꯭ꯔꯨꯋꯥꯔꯤ 14ꯗꯒꯤ 28 ꯐꯥꯎꯕ ꯆꯠꯊꯔꯒꯅꯤ ꯍꯥꯏꯕ ꯄꯥꯎ ꯑꯁꯤꯅ ꯑꯍꯥꯟꯕ ꯄꯥꯎ ꯑꯣꯏꯔꯤ꯫ ꯑꯗꯨꯒ ꯃꯊꯪ ꯃꯈꯥ ꯇꯥꯔꯛꯄ ꯄꯥꯎꯁꯤꯡꯗ ꯍꯥꯏ ꯀꯣꯔꯠ ꯑꯣꯐ ꯃꯅꯤꯄꯨꯔꯅ MCPCRꯒꯤ ꯆꯤꯌꯔꯄꯥꯔꯁꯟꯒꯤ ꯑꯦꯄꯣꯏꯟꯠꯃꯦꯟꯠ ꯑꯣꯔꯗꯔ ꯁꯤꯡꯅꯔꯗꯨꯅ ꯊꯥꯔꯛꯈꯤꯕ ꯄꯤꯇꯤꯁꯟ ꯆꯠꯅꯍꯟꯈꯤꯗ꯭ꯔꯦ꯫ ꯄꯨꯂꯤꯁ ꯀꯣꯟꯁꯇꯦꯕꯜꯁ ꯃꯦꯟꯒꯤ "Long live BJP, long live CM" ꯍꯥꯏꯗꯨꯅ ꯋꯥꯀꯠ ꯃꯤꯐꯝ ꯐꯝꯈ꯭ꯔꯦ ꯍꯥꯏꯕ ꯄꯥꯎ ꯑꯁꯤꯅ ꯑꯩꯈꯣꯏ ꯅꯍꯥꯔꯣꯜ ꯊꯧꯗꯥꯡꯒꯤ ꯃꯄꯨꯡ ꯑꯣꯏꯕ ꯄꯥꯎꯁꯤꯡ ꯑꯣꯏꯔꯤ꯫ ꯑꯗꯨꯒ ꯏꯁꯇꯦꯜ ꯑꯦꯛꯁꯄ꯭ꯔꯦꯁꯅ ꯂꯝꯗꯝꯁꯤꯒꯤ ꯑꯆꯧꯕ ꯏꯁꯨ ꯀꯌꯥ ꯈꯟꯅꯒꯗꯕ 11ꯁꯨꯕ ꯁ꯭ꯇꯦꯠ ꯂꯦꯖꯤꯁꯂꯦꯇꯤꯚ ꯑꯦꯁꯦꯝꯕ꯭ꯂꯤꯒꯤ ꯕꯖꯦꯠ ꯃꯤꯐꯝ ꯁꯦꯁꯟ ꯊꯈꯥꯏ ꯆꯨꯞꯅ ꯆꯠꯊꯈ꯭ꯔꯒꯅꯤ ꯍꯥꯏꯕ ꯄꯥꯎ ꯑꯁꯤꯅ ꯑꯍꯥꯟꯕ ꯑꯣꯏꯔꯦ꯫ ꯑꯗꯨꯒ ꯑꯇꯣꯞꯄ ꯄꯥꯎꯁꯤꯡꯗ ꯆꯩꯅꯥꯗꯒꯤ ꯂꯥꯛꯄꯁꯤꯡꯒꯤꯗꯃꯛꯇ ꯑꯅꯧꯕ ꯚꯤꯁꯥ ꯑꯦꯗꯚꯥꯏꯖꯔꯤ ꯊꯣꯛꯈ꯭ꯔꯦ꯫ ꯀꯣꯔꯣꯅꯥ ꯚꯥꯏꯔꯁ ꯉꯥꯛꯊꯣꯛꯅꯕ ꯄꯥꯏꯈꯠꯂꯤꯕ ꯊꯕꯛꯁꯤꯡ ꯍꯥꯏ ꯂꯦꯚꯦꯜ ꯇꯤꯝꯅ ꯌꯦꯡꯁꯤꯟꯈ꯭ꯔꯦ ꯍꯥꯏꯕ ꯄꯥꯎ ꯑꯃꯁꯨ ꯌꯥꯎꯔꯤ꯫ ꯑꯗꯨ ꯑꯇꯣꯞꯄ ꯄꯥꯎꯁꯤꯡꯗ ꯗꯥꯛꯇꯔ ꯔꯍꯩꯖꯨꯗꯤꯟ ꯁꯔꯨꯛ ꯌꯥꯈ꯭ꯔꯦ꯫ ꯗꯥꯛꯇꯔ ꯄ꯭ꯔꯤꯌꯣ ꯀꯨꯃꯥꯔꯗ ꯏꯟꯇꯔꯅꯦꯁꯅꯦꯜ ꯔꯣꯌꯦꯜ ꯄꯥꯔꯁꯅꯦꯂꯤꯇꯤ ꯑꯦꯋꯥꯔꯗ ꯍꯥꯏꯕ ꯄꯥꯎ ꯑꯁꯤꯅ ꯑꯩꯈꯣꯏ ꯏꯆꯦꯜ ꯑꯦꯛꯁꯄ꯭ꯔꯦꯁꯀꯤ ꯑꯩꯈꯣꯏ ꯑꯍꯥꯟꯕ ꯂꯃꯥꯏꯗ ꯐꯣꯡꯕ ꯃꯄꯨꯡ ꯑꯣꯏꯕ ꯄꯥꯎꯁꯤꯡ ꯑꯣꯏꯔꯤ꯫ ꯉꯁꯤ ꯑꯁꯤꯒꯨꯝꯂꯕ ꯏꯝꯐꯥꯜꯗ ꯐꯣꯡꯂꯤꯕ ꯇꯣꯉꯥꯟ ꯇꯣꯉꯥꯟꯕ ꯄꯥꯎꯆꯦꯁꯤꯡ ꯑꯁꯤꯒꯤ ꯃꯔꯨꯑꯣꯏꯕ ꯃꯆꯪ ꯑꯣꯏꯕ ꯄꯥꯎꯁꯤꯡ ꯈꯔ ꯈꯟꯅꯅꯕꯒꯤꯗꯃꯛ ꯏꯀꯥꯏ ꯈꯨꯝꯅꯖꯔꯕ ꯁꯦꯅꯤꯌꯔ ꯔꯤꯇꯥꯌꯔ SP ꯄꯤ ꯁꯣꯅꯥꯃꯅꯤ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ꯫ ꯑꯍꯜ ꯏꯕꯨꯡꯉꯣꯕꯨꯁꯨ ꯇꯔꯥꯝꯅ ꯑꯣꯛꯆꯔꯤ꯫ ꯊꯥꯒꯠꯆꯔꯤ꯫ ꯉꯁꯤ ꯏꯝꯐꯥꯜꯗ ꯐꯣꯡꯅꯔꯤꯕ ꯄꯥꯎꯁꯤꯡ ꯑꯁꯤꯒꯤ ꯃꯔꯛꯇ ꯇꯥꯃꯣ, ꯑꯩꯈꯣꯏ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 11ꯁꯨꯕ ꯁꯦꯁꯟꯒꯤ ꯑꯩꯈꯣꯏ ꯕꯖꯦꯠ ꯁꯦꯁꯟ ꯑꯩꯈꯣꯏ ꯄꯥꯡꯊꯣꯛꯅꯕ ꯍꯧꯅꯕꯒꯤ ꯄꯥꯎ, ꯑꯩꯈꯣꯏ ꯇꯥꯡ 14ꯗꯒꯤ ꯍꯧꯒꯅꯤ ꯍꯥꯏꯕ ꯄꯥꯎꯁꯤꯡ ꯑꯁꯤ ꯑꯌꯥꯝꯕ ꯄꯥꯎꯆꯦꯁꯤꯡꯒꯤ ꯑꯩꯈꯣꯏ ꯑꯍꯥꯟꯕ ꯂꯃꯥꯏꯗ ꯐꯣꯡꯕ ꯄꯥꯎꯆꯦꯁꯤꯡ ꯄꯥꯎ ꯑꯣꯏꯔꯤ꯫ ꯑꯗꯨꯒ ꯑꯩꯈꯣꯏ ꯃꯥꯂꯦꯝꯒꯤ ꯃꯤꯌꯥꯝꯅꯁꯨ ꯀꯤꯅꯔꯤꯕ ꯑꯃꯁꯨꯡ ꯆꯦꯛꯁꯤꯟ ꯊꯧꯔꯥꯡꯁꯨ ꯂꯧꯈꯠꯂꯤꯕ ꯀꯣꯔꯣꯅꯥ ꯚꯥꯏꯔꯁꯀꯤ ꯇꯣꯉꯥꯟ ꯇꯣꯉꯥꯟꯕ ꯍꯧꯖꯤꯛ ꯐꯥꯎꯕꯗ ꯑꯣꯏꯔꯛꯂꯤꯕ ꯑꯃꯁꯨꯡ ꯃꯁꯤ ꯊꯦꯡꯅꯅꯕ ꯍꯣꯠꯅꯕꯗ ꯁꯔꯀꯥꯔꯅ ꯂꯧꯔꯤꯕ ꯊꯧꯗꯥꯡꯁꯤꯡ ꯑꯩꯈꯣꯏ ꯃꯄꯨꯡ ꯐꯥꯅ ꯉꯁꯤꯒꯤ ꯑꯍꯥꯟꯕ ꯂꯃꯥꯏꯗ ꯐꯣꯡꯕ ꯄꯥꯎꯁꯤꯡ ꯑꯣꯏ꯫ ꯑꯗꯣ ꯑꯍꯥꯟꯕ ꯑꯣꯏꯅ ꯄꯥꯎꯁꯤ ꯂꯧꯈꯠꯆꯔꯕꯗ ꯑꯩꯈꯣꯏ ꯕꯖꯦꯠ ꯁꯦꯁꯟꯁꯤ ꯇꯥꯡ 14ꯗꯒꯤ ꯍꯧꯒꯗꯕꯅꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ꯫ ꯑꯗꯣ ꯍꯥꯏꯔꯤꯕ ꯕꯖꯦꯠ ꯁꯦꯁꯟꯁꯤꯗꯤ ꯑꯆꯧꯕ ꯁꯦꯁꯟ ꯑꯃꯅꯤ, ꯑꯗꯨꯒ ꯃꯅꯤꯄꯨꯔ ꯄ꯭ꯔꯖꯥ ꯃꯤꯌꯥꯝꯒꯤ ꯑꯃꯁꯨꯡ ꯃꯅꯤꯄꯨꯔꯒꯤ ꯇꯨꯡꯗ ꯂꯥꯛꯀꯗꯕꯁꯤꯡꯒꯤ ꯕꯖꯦꯠꯀꯤ ꯐꯤꯔꯦꯞ ꯂꯦꯞꯄ ꯀꯥꯟꯗ ꯑꯩꯈꯣꯏ ꯈꯣꯡ ꯊꯥꯡꯒꯗꯧꯔꯤꯕꯅꯤ꯫ ꯚꯥꯔꯠꯀꯤ ꯑꯣꯏꯅ ꯄꯨꯊꯣꯛꯈꯤꯕ ꯕꯖꯦꯠ ꯁꯦꯁꯟꯗꯁꯨ ꯑꯩꯈꯣꯏ ꯑꯋꯥꯡ ꯅꯣꯡꯄꯣꯛ ꯁ꯭ꯇꯦꯠꯁꯤꯡꯗ ꯑꯍꯦꯟꯕ ꯃꯤꯠꯌꯦꯡ ꯊꯝꯃꯤ ꯍꯥꯏꯔꯒꯁꯨ ꯃꯅꯤꯄꯨꯔꯒꯤ ꯑꯣꯏꯅꯗꯤ ꯊꯣꯏꯅ ꯀꯥꯟꯅꯅꯤꯡꯉꯥꯏ ꯑꯣꯏꯗꯦ ꯍꯥꯏꯕ ꯋꯥꯐꯝ ꯑꯃ ꯑꯈꯪ ꯑꯍꯩ ꯏꯀꯣꯅꯣꯃꯤꯁꯤꯌꯟ ꯀꯌꯥꯅ ꯐꯣꯡꯗꯣꯛꯈꯤꯕ ꯂꯩꯈ꯭ꯔꯦ꯫ ꯑꯗꯣ ꯍꯧꯖꯤꯛꯇꯤ ꯑꯩꯈꯣꯏꯒꯤ ꯑꯣꯏꯕ ꯂꯝꯗꯝ ꯑꯁꯤꯒꯤ ꯁ꯭ꯇꯦꯠ ꯑꯦꯁꯦꯝꯕ꯭ꯂꯤꯒꯤ ꯑꯣꯏꯕ ꯕꯖꯦꯠ ꯁꯦꯁꯟꯅꯤ ꯐꯝꯒꯗꯧꯔꯤꯕꯁꯦ꯫ ꯑꯗꯨꯅ ꯑꯣꯏꯔꯛꯀꯗꯧꯔꯤꯕ ꯕꯖꯦꯠ ꯁꯦꯁꯟ ꯑꯁꯤꯗ ꯑꯩꯈꯣꯏ ꯑꯍꯦꯟꯕ ꯃꯤꯠꯌꯦꯡ ꯊꯝꯃꯀꯥꯟꯗ ꯑꯩꯈꯣꯏ ꯂꯩꯉꯥꯛꯅꯁꯨ ꯑꯐꯕ ꯑꯩꯈꯣꯏꯒꯤ ꯕꯖꯦꯠ ꯍꯦꯟꯅ ꯍꯦꯟꯅ ꯍꯥꯞꯄꯀꯥꯟꯗ ꯑꯄꯤꯛ ꯑꯄꯤꯛꯄ ꯗꯤꯄꯥꯔꯠꯃꯦꯟ ꯃꯌꯥꯝ ꯑꯃ ꯊꯕꯛ ꯇꯧꯕ ꯉꯝꯗꯕꯒꯤ ꯕꯖꯦꯠ ꯂꯩꯇꯕꯒꯤ ꯑꯋꯥꯕ ꯃꯌꯥꯝ ꯑꯃ ꯃꯃꯥꯡꯊꯛꯇ ꯃꯥꯌꯣꯛꯅꯈꯤ꯫ ꯑꯗꯣ ꯍꯟꯗꯛꯀꯤ ꯁꯦꯁꯟ ꯑꯁꯤꯗꯗꯤ ꯑꯣꯏꯔꯛꯇꯕꯁꯨ ꯑꯣꯏꯁꯅꯨ ꯍꯥꯏꯕ ꯋꯥꯐꯝ ꯊꯝꯅꯤꯡꯉꯤ꯫ ꯑꯗꯣ ꯃꯣꯠ ꯀꯩ ꯂꯩꯕꯤꯒꯦ? ꯌꯥꯝ ꯆꯨꯝꯕꯖꯥꯠꯅꯤ꯫ ꯆꯍꯤ ꯑꯃꯒꯤ ꯕꯖꯦꯠ ꯍꯥꯏꯕꯁꯤ ꯋꯦꯜ ꯄ꯭ꯂꯥꯟ ꯇꯧꯔꯒ ꯐꯥꯏꯅꯥꯟꯁ ꯀꯃꯤꯁꯟꯁꯀꯤ ꯃꯤ ꯂꯥꯛꯄ, ꯑꯩꯈꯣꯏꯒꯤ ꯃꯌꯥꯝ ꯄ꯭ꯂꯥꯅꯤꯡ ꯀꯃꯤꯁꯟꯗ ꯆꯠꯄ ꯈꯣꯠꯄ, ꯅꯤꯇꯤ ꯑꯥꯌꯣꯒꯇ ꯆꯠꯄ ꯈꯣꯠꯄ ꯇꯧꯗꯅ ꯆꯍꯤ ꯑꯃꯒꯤ, ꯁꯝꯅ ꯍꯥꯏꯔꯒ ꯆꯍꯤ ꯑꯃꯒꯤ ꯄꯨꯛꯆꯥꯛꯅ ꯑꯩꯈꯣꯏꯗ ꯄꯤꯒꯗꯧꯔꯤꯁꯦ꯫ ꯑꯩꯈꯣꯏꯒꯤ ꯔꯤꯁꯣꯔꯁꯇ ꯀꯔꯤꯁꯨ ꯂꯩꯇꯕꯅꯤꯅ꯫ ꯑꯗꯨꯕꯨ ꯊꯣꯏꯗꯣꯛ ꯍꯦꯟꯗꯣꯛꯄ ꯍꯟꯗꯛꯀꯤ ꯆꯍꯤꯁꯤꯒꯗꯤ ꯕꯖꯦꯠ 2021ꯒꯗꯤ ꯀꯩꯁꯨ ꯊꯣꯏꯗꯣꯛ ꯍꯦꯟꯗꯣꯛꯄꯗꯤ ꯌꯥꯎꯕꯗꯤ ꯎꯗꯦ꯫ ꯑꯗꯨꯕꯨ ꯗꯣꯅꯔ ꯃꯤꯅꯤꯁꯇ꯭ꯔꯤꯗ ꯄꯩꯁꯥ ꯈꯤꯇꯪ ꯍꯦꯟꯒꯠꯄ ꯌꯥꯎꯈꯤ, ꯃꯗꯨꯁꯨ ꯅꯣꯔꯠ ꯏꯁꯀꯤ ꯀꯟꯁꯔꯟꯒꯤꯅꯤ, ꯃꯗꯨꯒꯤ ꯈꯔ ꯑꯃꯨꯛ ꯐꯪꯕ ꯌꯥꯏ꯫ ꯁꯦ 10th ꯁꯦꯁꯟꯒꯤ 11th Manipur legislative ꯑꯦꯁꯦꯝꯕ꯭ꯂꯤꯒꯤ ꯁꯦꯁꯟ ꯍꯟꯗꯛ ꯐꯪꯒꯗꯧꯔꯤꯁꯦ꯫ ꯇꯥꯡ 5ꯗ ꯉꯔꯥꯡꯁꯦ ꯕꯖꯦꯠꯀꯤ ꯑꯩꯈꯣꯏ ꯑꯦꯗꯚꯥꯏꯖꯔꯤ ꯀꯃꯤꯇꯤꯅ ꯐꯝꯅ ꯈꯣꯠꯇꯅ ꯅꯨꯃꯤꯠ 11ꯅꯤ ꯁꯤꯇꯤꯡꯒꯤꯗꯃꯛꯇ 14 ꯇꯨ 28 ꯐꯥꯎꯁꯤꯒꯤ ꯑꯦꯁꯦꯝꯕ꯭ꯂꯤ ꯁꯦꯁꯟꯁꯦ ꯐꯝꯒꯗꯣꯏ꯫ ꯌꯥꯝ ꯆꯨꯝꯕ ꯌꯥꯅꯤ꯫ ꯍꯟꯗꯛꯀꯤ ꯕꯖꯦꯠꯁꯤꯒ ꯑꯩꯈꯣꯏꯒꯤ ꯄꯣꯠ ꯆꯩ ꯃꯌꯥꯝꯒꯤ ꯃꯃꯜ ꯁꯨꯝ ꯇꯥꯡꯈꯠꯂꯛꯄ, ꯑꯗꯒꯤ ꯁꯔꯀꯥꯔꯒꯤ ꯊꯕꯛ ꯇꯧꯔꯤꯕ ꯃꯌꯥꯝꯁꯤꯒꯤ ꯇꯣꯂꯣꯞ ꯍꯦꯟꯒꯠꯇꯦ ꯍꯥꯏꯗꯅ ꯐꯦꯒꯣꯇꯥꯒꯤ ꯒ꯭ꯔꯨꯞꯅ ꯃꯔꯣꯟ ꯑꯃ ꯍꯧꯖꯤꯛꯐꯥꯎ ꯁꯤꯠ ꯏꯟ ꯄ꯭ꯔꯣꯇꯦꯁ ꯑꯦꯖꯤꯇꯦꯁꯟꯅ ꯇꯧꯅ ꯂꯩꯔꯤꯕ, ꯃꯗꯒꯤ 7 ROPꯒꯤ ꯄꯤꯗꯦ ꯍꯥꯏꯅ ꯃꯔꯣꯟ ꯑꯃ ꯂꯥꯡꯅ ꯈꯣꯠꯇꯅ ꯂꯩꯔꯤꯕ, ꯁꯤ ꯒꯣꯔꯃꯦꯟꯒꯤ ꯑꯦꯛꯁꯆꯦꯀꯔꯗꯒꯤ ꯆꯠꯀꯗꯧꯔꯤꯕ ꯃꯌꯥꯝꯁꯦ ꯌꯥꯝꯅ ꯈꯟꯅꯅꯤꯡꯉꯥꯏꯅꯤ꯫ ꯂꯣꯏꯅ ꯂꯣꯏꯅꯅ ꯁꯦ ꯁꯝꯅ ꯍꯥꯏꯔꯕꯗ ꯍꯧꯖꯤꯛ ꯏꯔꯥꯟꯒ ꯑꯃꯦꯔꯤꯀꯥꯒ ꯌꯥꯝꯅ ꯃꯔꯤ ꯌꯥꯝꯅ ꯐꯠꯇꯅ ꯂꯩꯅꯕꯁꯤꯅ ꯏꯔꯥꯟꯗꯒꯤ ꯊꯥꯎ ꯂꯧꯕ ꯌꯥꯗꯕꯅꯤꯅ ꯑꯩꯈꯣꯏꯅ ꯑꯊꯥꯞ ꯑꯊꯥꯞꯄꯗꯒꯤ ꯀꯟꯇ꯭ꯔꯤꯁꯤꯡꯗꯒꯤ ꯄꯔꯁꯤꯌꯟ ꯒꯜꯐ ꯑꯇꯩ ꯑꯇꯩꯗꯒꯤ ꯊꯥꯞꯅ ꯂꯧꯕ, ꯑꯗꯨꯇ ꯅꯠꯇꯅ ꯚꯦꯅꯤꯖꯨꯋꯦꯂꯥꯔꯣꯝꯗꯒꯤ ꯂꯧꯕ, ꯑꯇꯩ ꯑꯇꯩ ꯁꯥꯎꯠ ꯑꯃꯦꯔꯤꯀꯥꯗꯒꯤ ꯊꯥꯎꯁꯦ ꯂꯧꯕ ꯈꯣꯠꯄ ꯇꯧꯕꯅꯤꯅ ꯑꯃꯦꯔꯤꯀꯥꯅ ꯃꯣꯏꯅ ꯊꯤꯡꯕꯅꯤꯅ ꯑꯩꯈꯣꯏꯒꯤ ꯄꯣꯠ ꯆꯩ ꯃꯌꯥꯝꯁꯤꯡꯁꯤ ꯃꯃꯜꯁꯦ ꯁꯣꯏꯗꯅ ꯃꯁꯤ ꯍꯦꯟꯒꯠꯂꯛꯀꯅꯤ꯫ ꯑꯗꯨꯅ ꯒꯣꯔꯃꯦꯟꯅ ꯀꯔꯝꯕꯗ ꯕꯖꯦꯠꯁꯦ ꯀꯔꯝꯍꯥꯏꯅ ꯑꯦꯖꯨꯀꯦꯁꯟ ꯁꯦꯛꯇꯔꯗ ꯇꯧꯒꯗ꯭ꯔꯥ, ꯑꯗꯩ ꯀꯔꯝꯕ ꯑꯩꯈꯣꯏꯒꯤ ꯂꯩꯄꯥꯛꯀꯤ ꯆꯥꯎꯈꯠ ꯊꯧꯔꯥꯡꯗ ꯏꯟꯐ꯭ꯔꯥꯁ꯭ꯇ꯭ꯔꯛꯆꯔꯗ ꯄꯨꯕꯤꯒꯗ꯭ꯔꯥ ꯈꯣꯠꯇ ꯌꯥꯝ ꯐꯖꯅꯕꯨꯗꯤ ꯍꯣꯠꯅꯕꯤꯔꯝꯒꯅꯤ꯫ ꯑꯗꯨꯕꯨ ꯍꯣꯠꯅꯕꯁꯤꯒ ꯑꯣꯄꯣꯖꯤꯁꯟꯁꯀꯤ ꯔꯣꯜꯁꯨ ꯑꯉꯛꯄꯗ ꯂꯩꯔꯤ꯫ ꯁꯔꯀꯥꯔꯗꯤ ꯅꯝꯗ ꯁꯄ꯭ꯂꯤꯃꯦꯟꯇꯔꯤ ꯕꯖꯦꯠ ꯅꯨꯡꯖꯦꯠ ꯃꯌꯥꯝ ꯂꯩꯔꯤ, ꯄꯨꯝꯅꯃꯛꯁꯨ ꯂꯣꯏꯅ ꯄꯥꯁ ꯇꯧꯅꯕ ꯕꯖꯦꯠ ꯏꯟꯀ꯭ꯔꯤꯃꯦꯟ 2020 ꯑꯦꯟ 2021ꯒꯤꯁꯨ ꯌꯥꯎꯔꯤ꯫ ꯑꯗꯒꯤ ꯃꯁꯤ ꯄꯥꯁ ꯇꯧꯅꯕ, 19ꯅ ꯄꯥꯁ ꯇꯧꯅꯕ ꯁꯔꯀꯥꯔ ꯁꯣꯏꯗꯅꯃꯛꯅ ꯍꯣꯠꯅꯔꯛꯀꯅꯤ꯫ ꯒꯣꯔꯃꯦꯟꯁꯨ ꯃꯇꯝ ꯄꯤꯒꯅꯤ ꯑꯣꯄꯣꯖꯤꯁꯟꯗ ꯃꯁꯤꯒꯤ ꯅꯩꯅꯅꯕ ꯈꯣꯠꯅꯕꯒꯤ꯫ ꯑꯗꯨ ꯆꯍꯤ ꯑꯃꯒꯤ, ꯁꯝꯅ ꯍꯥꯏꯔꯒ, ꯂꯧꯃꯤ ꯑꯃꯅ ꯊꯥ 6 ꯃꯥꯅ ꯂꯧꯁꯦ ꯎꯔꯒ, ꯐꯧꯁꯦ ꯈꯥꯎꯔꯒ, ꯐꯧꯁꯤꯒꯤ ꯑꯃꯨꯛ ꯃꯥꯅ ꯄꯨꯈꯠꯂꯒ ꯃꯌꯨꯝꯗ ꯄꯨꯔꯒ ꯊꯝꯃꯒ ꯆꯍꯤ ꯑꯃꯒꯤ ꯃꯥꯅ ꯕꯖꯦꯠ ꯁꯦꯝꯕꯒꯨꯝꯅ, ꯂꯩꯇ ꯂꯥꯏꯔ ꯃꯤꯑꯣꯏ ꯑꯃꯅ ꯇꯧꯕꯒꯨꯝꯅ ꯁꯔꯀꯥꯔꯁꯨ ꯁꯤꯒꯤ ꯕꯖꯦꯠꯁꯤꯒ ꯐꯖꯅ ꯑꯦꯖꯨꯀꯦꯁꯟ ꯁꯦꯛꯇꯔꯗ ꯂꯩꯔꯝꯒꯅꯤ, ꯃꯦꯗꯤꯀꯦꯜ ꯁꯦꯛꯇꯔ ꯂꯩꯔꯝꯒꯅꯤ, ꯃꯈꯜ ꯃꯈꯜꯒꯤ ꯂꯩꯕ ꯄꯨꯝꯅꯃꯛꯁꯦ ꯂꯣꯏꯅ ꯈꯥꯏꯗꯣꯛ ꯈꯥꯏꯗꯣꯛꯑꯒ ꯀꯔꯝꯕ ꯃꯑꯣꯡꯗ ꯄꯨꯊꯣꯛꯀꯅꯤ, ꯁꯔꯀꯥꯔꯅ ꯃꯁꯤ ꯅꯩꯅꯗ꯭ꯔꯤꯕꯅꯤ, ꯀꯔꯤꯝꯇꯗꯤ ꯑꯩꯈꯣꯏ ꯍꯥꯏꯕ ꯉꯝꯗꯦ꯫ ꯕꯠ ꯗꯦꯐꯤꯅꯦꯠꯂꯤ ꯁꯤꯒꯤ ꯕꯖꯦꯠ ꯑꯁꯦ ꯌꯥꯝꯅ ꯏꯝꯄꯣꯔꯇꯦꯟꯅꯤ꯫ ꯆꯍꯤ ꯈꯨꯗꯤꯡꯒꯤ ꯁꯔꯀꯥꯔꯅ ꯊꯣꯏꯗꯣꯛ ꯍꯦꯟꯗꯣꯛꯇꯅ ꯈꯟꯅꯕꯤꯗꯅ ꯀꯔꯝꯕ ꯃꯑꯣꯡꯗ ꯀꯗꯥꯏꯗ ꯀꯔꯤ ꯇꯧꯔꯒ ꯐꯒꯅꯤ ꯍꯥꯏꯕꯁꯤ, ꯑꯩꯈꯣꯏ ꯕꯖꯦꯠꯁꯦ ꯌꯦꯡꯕꯤꯌꯨ, ꯊꯥ 4-5ꯒꯤ ꯃꯃꯥꯡꯗ ꯑꯩꯈꯣꯏꯒꯤ ꯐꯥꯏꯅꯥꯟꯁꯤꯌꯦꯜ ꯀ꯭ꯔꯟꯆ, ꯁꯦꯟꯁꯦ ꯑꯩꯈꯣꯏ RBIꯅ ꯊꯤꯡꯈꯤꯗꯅ ꯄꯩꯁꯥꯁꯦ ꯈꯔ ꯊꯣꯏꯗꯣꯛ ꯍꯦꯟꯗꯣꯛꯅ ꯁꯤꯖꯤꯟꯅꯔꯨꯕꯗꯒꯤ ꯑꯃꯨꯛ RBIꯅ ꯊꯤꯡꯈꯤꯕ ꯃꯇꯥꯡꯗ ꯀꯌꯥ ꯋꯥꯅ ꯂꯩꯈ꯭ꯔꯦ꯫ ꯑꯩꯈꯣꯏ LOC, letter of ꯀ꯭ꯔꯦꯗꯤꯠꯀ ꯍꯦꯟꯗꯣꯛꯈꯤꯗꯅ ꯄꯨꯔꯥ RBIꯅ ꯕꯦꯟ ꯇꯧꯕꯁꯦ ꯌꯥꯝꯅ ꯈꯨꯗꯣꯡꯊꯤꯕ, ꯌꯥꯝꯅ ꯏꯀꯥꯏꯅꯤꯡꯉꯥꯏꯅꯤ꯫ ꯑꯗꯨ ꯃꯁꯤ ꯍꯟꯗꯛꯇꯤ ꯑꯁꯤ ꯊꯣꯛꯑꯣꯏ ꯍꯥꯏꯗꯅ ꯑꯩꯈꯣꯏꯅ ꯊꯣꯛꯍꯟꯗꯅꯕ ꯁꯔꯀꯥꯔꯗꯁꯨ ꯑꯩꯈꯣꯏꯅ ꯔꯤꯀ꯭ꯋꯦꯁ ꯇꯧꯖꯔꯤ꯫ ꯑꯗꯨꯅ ꯃꯁꯤꯒꯤ ꯃꯇꯥꯡꯗꯗꯤ ꯑꯩꯅ ꯊꯝꯖꯕꯗꯤ, ꯁꯔꯀꯥꯔꯅ ꯐꯖꯅ ꯃꯁꯤ ꯃꯥꯏꯅ꯭ꯌꯨꯠꯂꯤ ꯈꯟꯗꯕꯤꯗꯅ ꯄ꯭ꯔꯖꯥ ꯃꯌꯥꯝꯒꯤ ꯀꯔꯝꯕ ꯃꯑꯣꯡꯗ, ꯀꯔꯝꯕꯗ ꯊꯥꯗꯔꯒ ꯄ꯭ꯔꯖꯥ ꯃꯌꯥꯝꯒꯤ ꯀꯥꯟꯅꯅꯕ, ꯂꯩꯕꯥꯛꯀꯤ ꯀꯥꯟꯅꯅꯕ ꯍꯥꯏꯗꯅ ꯂꯩꯉꯥꯛꯅ ꯐꯖꯅ ꯌꯦꯡꯕꯤꯒꯅꯤ ꯍꯥꯏꯕꯁꯤ ꯑꯃꯇꯪ ꯑꯩ ꯊꯝꯖꯒꯦ꯫ ꯍꯣꯏ, ꯃꯈꯥ ꯇꯥꯔꯛꯄꯁꯤ ꯑꯩꯈꯣꯏ ꯃꯥꯂꯦꯝꯒꯤ ꯃꯤꯌꯥꯝꯅ ꯑꯩꯈꯣꯏ ꯅꯨꯡꯅꯥꯡꯉꯤꯕ ꯑꯩꯈꯣꯏ ꯀꯣꯔꯣꯅꯥ ꯚꯥꯏꯔꯁꯀꯤ ꯑꯩꯈꯣꯏ ꯏꯁꯨꯁꯤꯅꯤ꯫ ꯑꯗꯣ ꯌꯥꯝ ꯉꯛꯏꯕꯗꯤ ꯑꯩꯈꯣꯏ ꯆꯤꯅꯥꯗꯒꯤ ꯄꯨꯁꯤꯜꯂꯛꯄ ꯂꯦꯞꯇꯕꯅ ꯑꯩꯈꯣꯏꯁꯨ ꯃꯅꯤꯄꯨꯔ ꯑꯃꯁꯨꯡ ꯑꯩꯈꯣꯏ ꯌꯨꯝꯊꯪꯅꯔꯤꯕ ꯅꯥꯒꯥꯂꯦꯟꯗꯁꯨ ꯈꯨꯗꯣꯡꯊꯤꯅꯤꯡꯉꯥꯏ ꯑꯣꯏꯔꯛꯀꯗ꯭ꯔꯥ ꯍꯥꯏꯕꯒꯤ ꯑꯩꯈꯣꯏꯒꯤ ꯃꯤꯄꯥꯏꯅꯕ ꯑꯩꯈꯣꯏ ꯄ꯭ꯔꯖꯥ ꯃꯌꯥꯝꯗꯁꯨ ꯂꯩꯔꯤ꯫ ꯑꯗꯨꯒ ꯃꯔꯛꯁꯤꯗ ꯌꯥꯝꯅ ꯂꯨꯔꯤꯕ ꯑꯩꯈꯣꯏꯒꯤ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯒꯤ MLA ꯑꯃ ꯁꯥꯎꯠ ꯑꯦꯁꯤꯌꯥꯗ ꯑꯩꯈꯣꯏ ꯇꯨꯔ ꯆꯠꯂꯨꯕ MLA ꯑꯃꯒꯤꯁꯨ ꯑꯩꯈꯣꯏ ꯂꯥꯏꯑꯣꯡ ꯑꯁꯤ ꯑꯣꯏꯒꯗ꯭ꯔꯥ ꯍꯥꯏꯕ ꯆꯤꯡꯅꯕ ꯂꯥꯛꯄꯗꯒꯤ ꯑꯩꯈꯣꯏ ꯁꯦꯝꯄꯜ ꯊꯥꯈ꯭ꯔꯦ ꯍꯥꯏꯕ ꯑꯩꯈꯣꯏ ꯄꯥꯎ ꯑꯩꯈꯣꯏ ꯌꯥꯎꯔꯤ꯫ ꯑꯩꯈꯣꯏ ꯃꯔꯛꯁꯤꯗ ꯑꯗꯨ ꯇꯣꯉꯥꯟ ꯇꯣꯉꯥꯟꯕ ꯄꯥꯎꯁꯤꯡꯗꯁꯨ ꯑꯩꯈꯣꯏ ꯎꯈ꯭ꯔꯨꯜꯒꯤ ꯑꯣꯏꯕ ꯑꯩꯈꯣꯏꯒꯤ ꯇꯨꯏꯁꯣꯝꯗ ꯑꯩꯈꯣꯏ ꯕꯣꯔꯗꯔꯒ ꯅꯛꯅꯕ ꯑꯣꯏꯔꯤꯕ ꯇꯨꯏꯁꯣꯝꯗꯁꯨ ꯍꯥꯏꯔꯤꯕ ꯀꯣꯔꯣꯅꯥ ꯚꯥꯏꯔꯁꯁꯤꯒꯤ ꯉꯥꯛꯊꯣꯛꯅꯕ ꯆꯦꯛꯁꯤꯟ ꯊꯧꯔꯥꯡ ꯑꯃꯠꯇ ꯂꯩꯉꯥꯛꯁꯤꯅ ꯑꯩꯈꯣꯏ ꯃꯅꯤꯄꯨꯔ ꯂꯩꯉꯥꯛꯅ ꯂꯧꯈꯠꯄ ꯂꯩꯇ꯭ꯔꯤ ꯍꯥꯏꯕ ꯄꯥꯎ ꯑꯃꯁꯨ ꯑꯩꯈꯣꯏ ꯅꯨꯡꯅꯥꯡꯅꯕ ꯐꯣꯡꯗꯣꯔꯛꯏ꯫ ꯑꯗꯣ ꯍꯧꯖꯤꯛ ꯐꯥꯎꯕꯗꯤ ꯑꯩꯈꯣꯏ ꯀꯣꯔꯣꯅꯥ ꯚꯥꯏꯔꯁꯅ ꯁꯤꯈꯤꯕ ꯃꯤꯒꯤ ꯃꯁꯤꯡꯁꯤ 491 ꯁꯨꯔꯒ ꯑꯅꯥꯕ ꯃꯁꯤꯡꯅ 24,000 ꯍꯦꯟꯈ꯭ꯔꯦ꯫ ꯁꯤꯒꯤ ꯃꯔꯛꯁꯤꯗ ꯑꯩꯈꯣꯏ ꯌꯨꯅꯥꯟꯗꯒꯤ ꯂꯧꯔꯨꯔꯒ ꯂꯥꯛꯈꯤꯕ, ꯏꯟꯗꯤꯌꯥꯗ ꯂꯥꯛꯈꯤꯕꯁꯤꯡꯒꯤ ꯃꯔꯛꯇ ꯃꯅꯤꯄꯨꯔ ꯃꯆꯥ ꯑꯅꯤ ꯑꯃꯁꯨ ꯌꯥꯎꯔꯝꯕꯒꯤ ꯊꯧꯗꯣꯛ ꯊꯦꯡꯅꯕꯒꯤ ꯄꯥꯎꯁꯤꯡꯗ ꯐꯣꯡꯉꯤ꯫ ꯃꯁꯤꯗꯗꯤ ꯑꯩꯈꯣꯏ ꯄꯨꯝꯅꯃꯛ ꯁꯨꯞꯆꯤꯟꯅ ꯌꯦꯡꯉꯀꯥꯟꯗ ꯑꯣꯏꯔꯤꯕ ꯐꯤꯕꯝ ꯑꯃꯁꯨꯡ ꯃꯅꯤꯄꯨꯔ ꯂꯩꯉꯥꯛꯅ ꯂꯧꯔꯤꯕ ꯊꯧꯗꯥꯡ, ꯑꯗꯒꯤ ꯑꯩꯈꯣꯏꯒꯤ ꯍꯦꯟꯅ ꯍꯦꯟꯅ ꯂꯧꯍꯟꯅꯤꯡꯕꯒꯤ ꯀꯩꯀꯩ ꯑꯄꯥꯝꯕ ꯂꯩꯕꯤꯒꯦ? ꯃꯁꯤ ꯃꯅꯤꯄꯨꯔ ꯂꯩꯉꯥꯛꯅ ꯂꯧꯕꯗꯤ ꯐꯖꯅꯗꯤ ꯂꯧꯔꯤ꯫ ꯍꯣꯏ꯫ ꯑꯗꯨꯕꯨ, ꯍꯣꯏ, ꯑꯁꯣꯏꯕ ꯈꯔꯗꯤ ꯌꯥꯎꯔꯤ꯫ ꯐꯣꯔ ꯑꯦꯛꯖꯥꯝꯄꯜ, ꯃꯣꯔꯦꯗ ꯑꯁꯨꯛ ꯂꯨꯈ꯭ꯔꯕ ꯑꯦꯟ ꯀꯣꯔꯣꯅꯥ ꯚꯥꯏꯔꯁꯀꯤ ꯈꯨꯗꯣꯡ ꯊꯤꯅꯤꯡꯉꯥꯏ, ꯈꯨꯗꯛꯇ ꯁꯤꯕ ꯌꯥꯕ ꯃꯐꯝꯁꯤꯒ ꯃꯃꯥꯡꯗꯁꯨ ꯍꯞꯇꯥ ꯑꯃ, ꯅꯨꯃꯤꯠ 10ꯅꯤ ꯃꯃꯥꯡꯗ ꯈꯕꯔ ꯆꯦꯗ ꯌꯥꯎꯈꯤ, ꯗꯣꯛꯇꯔ ꯑꯅꯤ ꯑꯃ ꯃꯤꯁꯤꯡ ꯍꯥꯏꯗꯅ, ꯇꯣꯂꯣꯞꯇꯤ ꯆꯥꯔꯤ, ꯗꯣꯛꯇꯔ ꯑꯅꯤ ꯑꯃ ꯃꯣꯔꯦꯗ ꯂꯩꯇꯦ꯫ ꯏꯚꯟ ꯌꯥꯝꯅ ꯏꯀꯥꯏꯅꯤꯡꯉꯥꯏ ꯍꯥꯏꯕꯨ, ꯏꯚꯟ ꯃꯣꯔꯦꯗꯒꯤ ꯆꯠꯂꯒ, ꯇꯨꯃꯨꯗ ꯆꯠꯂꯒ ꯑꯩꯈꯣꯏ ꯁꯔꯖꯔꯤ ꯇꯧꯕ, ꯀꯔꯤ ꯀꯔꯤ ꯇꯧꯕ ꯈꯣꯠꯄ, ꯃꯟꯗꯂꯦ ꯇꯨꯃꯨꯗ ꯆꯠꯂꯒ, ꯑꯩꯈꯣꯏ ꯃꯅꯤꯄꯨꯔꯗ ꯃꯣꯔꯦꯗ ꯂꯩꯇ꯭ꯔꯕꯅꯤꯅ ꯑꯁꯣꯝꯗ ꯆꯠꯂꯤ ꯍꯥꯏꯕꯁꯨ ꯄꯥꯎ ꯑꯃꯁꯨ ꯇꯥꯕ꯫ ꯃꯁꯤ ꯌꯥꯝꯅ ꯂꯩꯉꯥꯛꯅ ꯊꯤꯖꯤꯟꯕꯤꯌꯨ, ꯆꯨꯝꯃꯤ꯫ ꯍꯧꯖꯤꯛ ꯇꯨꯏꯁꯝ ꯚꯤꯂꯦꯖꯇ ꯇꯧꯔꯤꯕꯗꯣ, ꯑꯁꯨꯛ ꯂꯨꯈ꯭ꯔꯕ ꯇꯥꯟꯖꯥꯁꯤꯒ ꯀꯔꯝꯕ ꯃꯇꯝꯗ ꯁꯤꯒꯅꯤ, ꯀꯔꯝꯕ ꯃꯇꯝꯗ ꯍꯤꯡꯒꯅꯤ ꯍꯥꯏꯕꯁꯦ ꯇꯝꯕ ꯉꯝꯃꯛꯇꯕ ꯇꯥꯟꯖꯥꯁꯤꯒ Directorate of Health Services of Government of Manipur, as well as JNIMS ꯑꯃꯗꯤ RIMS ꯌꯥꯝꯅ ꯑꯐꯥꯎꯕ ꯉꯥꯛꯇꯅꯤ ꯂꯩ, ꯄꯨꯝꯅꯃꯛ ꯑꯦꯗꯨꯀꯦꯠ ꯃꯣꯏ ꯌꯥꯝ ꯆꯦꯛꯁꯤꯟꯅ ꯇꯧꯔꯤ꯫ ꯑꯗꯣ ꯃꯁꯤ ꯇꯥꯍꯧꯗ꯭ꯔꯤꯁꯦ ꯀꯔꯝꯕ ꯃꯑꯣꯡꯗ ꯇꯧꯔꯤꯅꯣ ꯍꯥꯏꯕꯁꯦ ꯂꯩꯉꯥꯛꯇ ꯔꯤꯀ꯭ꯋꯦꯁ ꯇꯧꯖꯒꯦ꯫ ꯏꯃꯤꯗꯤꯌꯦꯠꯂꯤ ꯃꯁꯤꯒꯤ ꯃꯐꯝꯁꯤꯒ ꯌꯥꯝꯅ ꯊꯨꯅ ꯗꯣꯛꯇꯔ ꯊꯥꯗꯅ ꯑꯃꯗꯤ ꯑꯦꯁꯤꯁꯇꯦꯟ ꯁ꯭ꯇꯥꯐ ꯃꯌꯥꯝ ꯊꯥꯗꯅ ꯈꯣꯠꯇꯅ, ꯑꯩꯈꯣꯏ ꯏꯟꯐ꯭ꯔꯥꯔꯦꯗ ꯗꯤꯇꯦꯛꯇꯔꯒ ꯊꯥꯗꯅ ꯈꯣꯠꯇꯅ ꯏꯃꯤꯗꯤꯌꯦꯠꯂꯤ ꯇꯧꯍꯧꯗ꯭ꯔꯕꯗꯤ ꯃꯁꯤ ꯑꯩꯈꯣꯏ ꯑꯁꯣꯏꯕ ꯂꯥꯛꯀꯅꯤ꯫ ꯑꯗꯣ ꯄ꯭ꯔꯖꯥ ꯃꯌꯥꯝꯅꯁꯨ ꯌꯥꯝꯅ ꯋꯥꯔꯧꯅꯒꯅꯤ ꯍꯥꯏꯕ ꯑꯁꯤꯝꯇꯗꯤ ꯑꯩ ꯊꯝꯖꯒꯦ꯫ ꯑꯗꯨ ꯀꯣꯔꯣꯅꯥ ꯚꯥꯏꯔꯁ, ꯑꯩꯈꯣꯏ ꯀꯣꯔꯣꯅꯥ ꯚꯥꯏꯔꯁ ꯂꯩꯕꯁꯦ ꯃꯁꯤ ꯌꯥꯝꯅ ꯗꯦꯟꯖꯔꯁꯅꯤ꯫ ꯑꯝꯇ ꯈꯟꯅ ꯌꯦꯡꯕꯤꯌꯨ꯫ ꯏꯚꯟ ꯑꯃꯦꯔꯤꯀꯥꯒ ꯆꯥꯏꯅꯥꯒ ꯇ꯭ꯔꯦꯗ ꯋꯥꯔ ꯇꯧꯅꯕꯗꯒꯤ ꯄꯨꯔꯥ ꯑꯅꯤꯁꯦ ꯑꯃꯅ ꯑꯃ ꯋꯥ ꯉꯥꯡꯅꯗꯕꯤ, ꯑꯃꯅ ꯑꯃ ꯅꯣꯡꯄꯣꯛ ꯆꯠꯂꯤ, ꯑꯃꯅ ꯑꯩꯈꯣꯏ ꯈꯥꯗ ꯆꯠꯂꯤ, ꯅꯣꯡꯆꯨꯞ ꯆꯠꯂꯤꯒ ꯃꯤꯑꯣꯏꯅꯤ꯫ ꯍꯟꯗꯛꯇꯤ ꯏꯚꯟ ꯆꯥꯏꯅꯥꯅ ꯉꯝꯃꯛꯇꯗꯅ ꯃꯥꯅ ꯑꯃꯦꯔꯤꯀꯥꯒꯤ ꯃꯣꯏꯒꯤ ꯗꯣꯛꯇꯔꯁꯤꯡ ꯋꯥꯔꯜꯗ ꯍꯦꯜꯊ ꯑꯣꯔꯒꯅꯥꯏꯖꯦꯁꯟꯁꯇꯒꯤ ꯐꯥꯎ ꯑꯃꯦꯔꯤꯀꯥꯒꯤ ꯗꯣꯛꯇꯔ ꯃꯌꯥꯝ ꯂꯥꯛꯄꯒꯤꯗꯃꯛꯇ ꯁ꯭ꯄꯦꯁꯦꯜ ꯄꯔꯃꯤꯁꯟ ꯄꯤꯈ꯭ꯔꯦ, ꯀꯟꯕꯤꯅꯕ ꯃꯇꯦꯡ ꯇꯧꯕꯤꯔꯨ ꯂꯥꯎ ꯍꯥꯏꯅ꯫ ꯑꯃꯨꯛꯇ ꯈꯟꯅ ꯌꯦꯡꯕꯤꯌꯨ꯫ ꯆꯥꯏꯅꯥꯗ ꯊꯣꯛꯏꯕ ꯊꯧꯗꯣꯛ ꯑꯁꯤ ꯃꯃꯥꯡꯉꯩꯗ SARS ꯍꯥꯏꯗꯅ ꯁꯤꯚꯤꯌꯔ, ꯑꯩꯈꯣꯏꯒꯤ ꯀꯩꯅꯣ ꯇꯧꯕ, ꯑꯩꯈꯣꯏꯒꯤ ꯑꯦꯀ꯭ꯌꯨꯠ, ꯑꯩꯈꯣꯏ ꯔꯦꯁꯄꯤꯔꯦꯇꯔꯤ ꯁꯤꯟꯗ꯭ꯔꯣꯝ ꯍꯥꯏꯗꯅ ꯌꯥꯝꯅ ꯁꯥꯊꯤꯕ ꯑꯃ, ꯃꯤ 800ꯅꯤ ꯁꯤꯈ꯭ꯔꯤꯕꯁꯦ꯫ ꯍꯧꯖꯤꯛ ꯃꯤ 400, 500 ꯁꯤꯕ ꯍꯧꯔꯛꯏꯁꯦ ꯌꯥꯝꯗ꯭ꯔꯕꯗ 12,000 ꯔꯣꯝ ꯃꯣꯏꯒꯤ ꯁꯁꯄꯦꯛꯇꯦꯗ ꯃꯤꯑꯣꯏ ꯃꯌꯥꯝ ꯂꯩꯔꯤꯕꯅꯤ꯫ ꯁꯤ ꯃꯤ ꯀꯌꯥ ꯁꯤꯒꯗꯧꯔꯤ, ꯒꯣꯗ ꯅꯣꯁ ꯏꯠ꯫ ꯃꯔꯝ ꯑꯗꯨꯅ ꯑꯩꯈꯣꯏꯒꯤ ꯂꯩꯄꯥꯛ ꯃꯅꯤꯄꯨꯔꯒ ꯍꯦꯛ ꯃ꯭ꯌꯥꯟꯃꯥꯔ ꯇꯥꯏꯅꯕ ꯆꯥꯏꯅꯤꯁꯀꯤ ꯄꯣꯠ ꯆꯩ ꯄꯨꯁꯤꯜꯂꯛꯏꯕꯁꯦ ꯑꯩꯈꯣꯏ ꯈꯪꯉꯤ, ꯊꯥꯔꯗ ꯋꯥꯔꯜꯗ ꯀꯟꯇ꯭ꯔꯤꯁꯇ ꯌꯣꯜꯂꯤꯕ ꯄꯣꯠ ꯆꯩ ꯈ꯭ꯋꯥꯏꯗꯒꯤ ꯑꯍꯣꯡꯕ, ꯈ꯭ꯋꯥꯏꯗꯒꯤ ꯃꯥꯡ ꯇꯥꯛꯄ ꯄꯣꯠ ꯉꯥꯛꯇꯅꯤ ꯑꯩꯈꯣꯏ꯫ ꯈ꯭ꯋꯥꯏꯗꯒꯤ ꯍꯣꯡꯕꯁꯦ ꯑꯩꯈꯣꯏꯅ ꯂꯩꯇ ꯂꯥꯏꯔꯕ ꯁ꯭ꯇꯦꯠꯅꯤꯅ ꯑꯩꯈꯣꯏꯅ ꯃꯣꯏ ꯄꯣꯠꯁꯛꯁꯦ ꯂꯣꯏ ꯁꯤꯖꯤꯟꯅꯕ ꯉꯥꯛꯇꯅꯤ꯫ ꯑꯗꯨ ꯌꯨꯔꯣꯄꯤꯌꯟ ꯀꯟꯇ꯭ꯔꯤꯁ ꯑꯃꯗꯤ ꯋꯦꯁꯇꯔꯟ ꯀꯟꯇ꯭ꯔꯤꯁꯇꯅ ꯑꯁꯤꯒꯨꯝꯕ ꯊꯥꯔꯗ ꯋꯥꯔꯜꯗ ꯀꯟꯇ꯭ꯔꯤꯁꯀꯤ ꯁ꯭ꯇꯦꯟꯗꯔꯗ ꯄꯣꯠ ꯆꯩꯁꯦ ꯃꯣꯏ ꯊꯥꯗꯦ, ꯋꯥꯔꯜꯗ ꯀ꯭ꯂꯥꯁꯀꯤ ꯁ꯭ꯇꯦꯟꯗꯔꯗ ꯑꯣꯏꯅ ꯊꯥꯏ꯫ ꯃꯔꯝ ꯑꯗꯨꯅ ꯃꯣꯏꯗꯒꯤ ꯂꯥꯛꯏꯕ ꯄꯣꯠ ꯆꯩꯁꯤꯡꯁꯦ ꯃꯁꯤꯁꯨ ꯌꯥꯝ ꯆꯤꯡꯅꯅꯤꯡꯉꯥꯏ꯫ ꯑꯗꯨꯒ ꯃꯣꯏꯁꯨ ꯃꯇꯝ ꯈꯔꯗꯤ ꯑꯩꯈꯣꯏꯅ ꯂꯦꯞꯄꯗꯤ ꯐꯕ꯭ꯔꯥ ꯍꯥꯏꯕꯁꯤ ꯑꯃꯇꯪ ꯑꯩ ꯑꯗꯣ ꯌꯥꯝ ꯅꯨꯡꯅꯥꯡꯅꯤꯡꯉꯥꯏ ꯑꯣꯏꯕꯗꯤ ꯆꯩꯔꯛꯁꯤꯗ ꯑꯩꯈꯣꯏꯒꯤ ꯅꯥꯒꯥꯂꯦꯟꯗ ꯁꯦꯛꯄꯤꯒꯤ ꯃꯔꯝꯗ ꯑꯩꯈꯣꯏ ꯔꯤꯁꯥꯔꯆ ꯇꯧꯈꯤꯕ ꯁꯥꯏꯟꯇꯤꯁꯀꯤ ꯃꯊꯛꯇ ꯏꯟꯀ꯭ꯋꯥꯔꯤ ꯆꯠꯁꯟꯅꯕ ꯑꯣꯔꯗꯔ ꯄꯤꯈ꯭ꯔꯦ ꯍꯥꯏꯕ ꯄꯥꯎ ꯑꯃꯁꯨ ꯌꯥꯎꯔꯤ꯫ ꯃꯁꯤ ꯃꯥꯂꯦꯝꯒꯤ ꯃꯤꯌꯥꯝꯅꯁꯨ ꯀꯣꯔꯣꯅꯥ ꯚꯥꯏꯔꯁꯁꯤ ꯕꯥꯏꯑꯣꯂꯣꯖꯤꯀꯦꯜ ꯋꯥꯔ ꯑꯃꯒꯤ ꯑꯣꯏꯅ ꯈꯨꯠꯂꯥꯏ ꯑꯣꯏꯅ ꯁꯤꯖꯤꯟꯅꯕ꯭ꯔꯥ ꯍꯥꯏꯕꯒꯤ ꯆꯤꯡꯅꯕ ꯑꯃꯁꯨꯡ ꯅꯨꯡꯅꯥꯡꯕ ꯐꯣꯡꯗꯣꯛꯅꯕ ꯂꯩꯔꯤꯉꯩ ꯆꯔꯛꯁꯤꯗ ꯑꯩꯈꯣꯏ ꯚꯥꯔꯠ ꯂꯩꯉꯥꯛꯀꯤ ꯃꯥꯏꯀꯩꯗꯒꯤꯁꯨ ꯑꯩꯈꯣꯏꯒꯤ ꯅꯥꯒꯥꯂꯦꯟꯗ ꯑꯩꯈꯣꯏꯒꯤ ꯏꯕꯣꯂꯥꯒꯨꯝꯕ ꯇꯝꯊꯤꯔꯕ ꯚꯥꯏꯔꯁ ꯄꯨꯕ ꯉꯝꯕ ꯑꯩꯈꯣꯏ ꯁꯦꯛꯄꯤ ꯑꯃꯁꯨꯡ ꯑꯦꯟꯇꯤꯕꯣꯗꯤ ꯆꯦꯟꯕ ꯃꯤꯁꯤꯡꯗ ꯑꯩꯈꯣꯏ ꯁ꯭ꯇꯗꯤ ꯇꯧꯈꯤꯕ, ꯆꯩꯅꯥꯗꯒꯤ ꯂꯥꯛꯈ꯭ꯔꯒ ꯁ꯭ꯇꯗꯤ ꯇꯧꯈꯤꯕ, ꯑꯃꯦꯔꯤꯀꯥꯅ ꯃꯇꯦꯡ ꯄꯤꯔꯛꯈꯤꯕ ꯕꯣꯗꯤꯁꯤꯡ ꯑꯗꯨꯒꯤ ꯃꯔꯛꯇ ꯔꯤꯁꯥꯔꯆ ꯇꯧꯈꯤꯕꯁꯤꯡ ꯑꯗꯨꯒꯤ ꯏꯟꯀ꯭ꯋꯥꯏꯔꯤ ꯇꯧꯅꯕ ꯑꯣꯔꯗꯔ ꯑꯃꯁꯨ ꯚꯥꯔꯠ ꯂꯩꯉꯥꯛꯅ ꯊꯣꯛꯈꯤꯕꯅꯤ꯫ ꯃꯁꯤ ꯑꯩꯈꯣꯏ ꯉꯔꯥꯡ ꯑꯩꯈꯣꯏ ꯇꯣꯉꯥꯟ ꯇꯣꯉꯥꯟꯕ ꯅꯦꯁꯅꯦꯜ ꯃꯦꯗꯤꯌꯥꯁꯤꯡꯗ ꯔꯤꯄꯣꯔꯠ ꯇꯧꯕ ꯄꯥꯎ ꯔꯤꯄꯣꯔꯠ ꯇꯧꯕ ꯐꯣꯡꯗꯣꯛꯄ ꯊꯦꯡꯅꯔꯦ꯫ ꯃꯁꯤꯗꯤ ꯀꯃꯥꯏꯅ ꯌꯦꯡꯕ ꯌꯥꯏ? ꯑꯁ, ꯃꯁꯤꯁꯨ ꯌꯥꯝ ꯆꯨꯝꯕ ꯖꯥꯠꯅꯤ, ꯃꯁꯤ ꯇꯧꯐꯝ ꯊꯣꯛꯇꯕ ꯖꯥꯠꯅꯤ꯫ ꯑꯁꯨꯛ ꯌꯥꯝꯅ ꯑꯩꯈꯣꯏ ꯋꯥꯔꯜꯒꯤ ꯉꯁꯤ ꯊꯣꯛꯏꯕ ꯈꯨꯗꯣꯡꯊꯤꯕ ꯑꯁꯨꯛ ꯌꯥꯝꯅ ꯁꯤꯔꯤꯌꯁ ꯑꯣꯏ ꯃꯐꯝꯁꯤꯒ ꯑꯁꯤꯒꯨꯝꯕ ꯌꯥꯝꯅ ꯆꯤꯡꯅꯅꯤꯡꯉꯥꯏ ꯑꯃꯗꯤ ꯑꯁꯨꯃꯥꯏꯅ ꯑꯩꯈꯣꯏꯒꯤ ꯄꯥꯎꯗꯨ ꯐꯥꯎ ꯇꯥꯕ ꯅꯨꯡꯉꯥꯏꯇꯕ ꯃꯑꯣꯡꯗ ꯇꯧꯔꯤꯁꯦ, ꯃꯁꯤ ꯃꯣꯏ ꯂꯩꯉꯥꯛꯅ, ꯏꯚꯟ ꯒꯚꯔꯟꯃꯦꯟꯠ ꯑꯣꯐ ꯏꯟꯗꯤꯌꯥꯅꯁꯨ ꯃꯁꯤ ꯁꯣꯏꯗꯅ ꯃꯇꯤꯛ ꯆꯥꯅ ꯃꯁꯤ ꯌꯦꯡꯒꯅꯤ ꯍꯥꯏꯕ ꯈꯜꯂꯤ꯫ ꯃꯔꯝꯗꯤ ꯑꯇꯩ ꯑꯇꯣꯞꯄ ꯁ꯭ꯇꯦꯠꯇ ꯇꯧꯕꯅꯤꯅ ꯑꯩꯈꯣꯏꯅ ꯌꯥꯝꯅ ꯊꯣꯏꯗꯣꯛꯄ ꯊꯤꯖꯤꯟꯕꯁꯨ ꯑꯩꯈꯣꯏꯅ ꯇꯧꯁꯨ ꯇꯧꯍꯧꯗ꯭ꯔꯦ꯫ ꯑꯗꯨ ꯇꯥꯕꯗ ꯌꯥꯝ ꯅꯨꯡꯉꯥꯏꯇꯦ, ꯃꯁꯤ ꯇꯧꯐꯝ ꯊꯣꯛꯇꯦ꯫ ꯃꯁꯤ 2017ꯗ ꯇꯧꯈꯤꯕ ꯔꯤꯁꯥꯔꯆ ꯑꯃꯅꯦꯕ꯫ ꯍꯣꯏ, ꯍꯣꯏ꯫ ꯑꯗꯨꯅ ꯃꯁꯤ appropriate action or enquiry committeeꯗ government of ꯏꯟꯗꯤꯌꯥꯅ ꯁꯣꯏꯗꯅ ꯃꯁꯤ ꯑꯩ ꯇꯧꯒꯅꯤ ꯍꯥꯏꯕ ꯑꯩ ꯃꯁꯤ ꯑꯝꯇꯗꯤ ꯑꯩ ꯊꯝꯖꯒꯦ꯫ ꯃꯔꯝꯗꯤ ꯑꯇꯩ ꯑꯇꯣꯞꯄ ꯁ꯭ꯇꯦꯠꯇ ꯇꯧꯕꯅꯤꯅ ꯑꯩꯈꯣꯏꯅ ꯊꯣꯏꯗꯣꯛꯄ ꯍꯦꯟꯗꯣꯛꯅ ꯃꯁꯤ ꯃꯔꯝꯗ ꯑꯩꯈꯣꯏꯅ ꯊꯤꯖꯤꯜꯂꯨꯕꯁꯨ ꯂꯩꯇꯕꯅꯤꯅ ꯑꯩ ꯃꯁꯤ ꯃꯔꯝꯗꯗꯤ ꯑꯩ ꯀꯌꯥ ꯑꯩ ꯍꯥꯏꯖꯔꯔꯣꯏ꯫ ꯍꯣꯏ꯫ ꯑꯗꯨꯒ ꯑꯇꯣꯞꯄ ꯄꯥꯎꯁꯤꯡ ꯂꯧꯈꯠꯆꯔꯕꯗ ꯑꯩꯈꯣꯏ ꯂꯝꯗꯝꯁꯤꯗ ꯏꯗꯨꯀꯦꯇꯦꯠ ꯑꯣꯏꯔꯕ ꯊꯕꯛ ꯐꯪꯗ꯭ꯔꯤꯕ ꯅꯍꯥ ꯀꯌꯥ ꯑꯃ ꯂꯩꯔꯤ꯫ ꯑꯩꯈꯣꯏ ꯑꯗꯨꯕꯨ ꯑꯩꯈꯣꯏꯒꯤ 2013ꯗ ꯑꯩꯈꯣꯏ ꯃꯅꯤꯄꯨꯔ ꯀꯣꯟꯁꯇꯦꯕꯜꯁ ꯃꯦꯟꯁꯀꯤ ꯂꯧꯅꯕ ꯑꯩꯈꯣꯏ ꯄꯥꯡꯊꯣꯛꯈꯤꯕ ꯔꯤꯀ꯭ꯔꯨꯠꯃꯦꯟꯗꯨꯗ ꯑꯩꯈꯣꯏ ꯍꯥꯏꯗꯣꯛꯈ꯭ꯔ ꯃꯇꯨꯡꯗ ꯋꯦꯇꯤꯡ ꯂꯤꯁꯇ ꯂꯩꯍꯧꯕ ꯑꯩꯈꯣꯏ ꯀꯦꯟꯗꯤꯗꯦꯠꯁꯤꯡ ꯑꯩꯈꯣꯏ ꯃꯈꯣꯏꯒꯤ ꯑꯣꯏꯕ ꯆꯞ ꯆꯥꯕ ꯐꯤꯔꯦꯞ ꯑꯃ ꯈꯪꯍꯟꯕꯤꯌꯨ ꯍꯥꯏꯅ ꯉꯔꯥꯡꯁꯦ ꯑꯩꯈꯣꯏ ꯄ꯭ꯔꯣꯇꯦꯁ ꯇꯧꯈ꯭ꯔꯦ꯫ ꯑꯗꯨ ꯆꯠꯊꯈꯤꯕ ꯄ꯭ꯔꯣꯇꯦꯁꯇꯨ ꯌꯥꯝ ꯐꯖꯕ, ꯃꯣꯏꯅ "Long live BJP, long live CM" ꯍꯥꯏꯕ ꯄꯣꯁꯇꯔ ꯐꯥꯎꯕ ꯊꯦꯠꯂꯀꯥꯟꯗ ꯃꯈꯣꯏꯒꯤ ꯑꯋꯥꯕꯁꯤꯡꯗꯨ ꯌꯦꯡꯕꯤꯔꯀꯥꯟꯗ ꯃꯈꯣꯏ ꯒꯚꯔꯟꯃꯦꯟꯠꯀꯤ ꯖꯣꯕꯇ ꯑꯦꯕꯖꯣꯔꯕ ꯇꯧꯁꯤꯟꯕꯤꯔꯣ, ꯑꯩꯈꯣꯏ ꯄꯨꯕ ꯊꯥꯡꯕ ꯉꯝꯗ꯭ꯔꯦ, ꯋꯥꯔꯦ, ꯃꯇꯝ ꯁꯥꯡꯅ ꯈꯥꯡꯉꯛꯑꯦ, ꯑꯇꯣꯞꯄ ꯇꯣꯉꯥꯟ ꯇꯣꯉꯥꯟꯕ ꯊꯕꯛ ꯃꯌꯥꯝ ꯑꯃꯁꯨ ꯑꯦꯄ꯭ꯂꯥꯏ ꯇꯧꯗꯨꯅ ꯂꯩꯔꯦ ꯍꯥꯏꯕ ꯃꯣꯏꯒꯤ ꯋꯥꯀꯠ ꯃꯌꯥꯝ ꯑꯃ ꯂꯥꯛꯈꯤ꯫ ꯃꯁꯤꯃꯛꯇꯤ ꯑꯩꯈꯣꯏ ꯂꯩꯉꯥꯛꯅ ꯇꯥꯐꯝ ꯊꯣꯛꯄ꯭ꯔꯥ ꯍꯥꯏꯕꯁꯤ ꯑꯩꯈꯣꯏ ꯄ꯭ꯔꯖꯥ ꯃꯤꯌꯥꯝꯒꯤ ꯑꯄꯥꯝꯕꯁꯨ ꯑꯣꯏꯔꯤ꯫ ꯑꯗꯣ ꯃꯁꯤꯗ ꯀꯦꯟꯗꯤꯗꯦꯠꯁꯤꯡꯁꯤꯒꯤ ꯑꯣꯏꯔꯤꯕ ꯐꯤꯕꯝꯁꯤꯗ ꯑꯩꯈꯣꯏ ꯂꯩꯉꯥꯛꯇ ꯀꯔꯤ ꯍꯥꯏꯕꯤꯅꯤꯡꯕ ꯂꯩꯒꯦ? ꯗꯥꯃꯦꯟ, ꯃꯁꯤ ꯇꯥꯕꯗ ꯎꯕꯗ ꯊꯋꯥꯏꯁꯦ ꯌꯥꯝ ꯅꯨꯡꯉꯥꯏꯇꯕ ꯖꯥꯠꯅꯤ꯫ ꯀꯣꯟꯁꯇꯦꯕꯜ ꯑꯃ ꯍꯥꯏꯁꯦ ꯄꯨꯂꯤꯁꯀꯤ ꯃꯍꯥꯛꯀꯤ ꯊꯥꯛꯇ, ꯄꯨꯂꯤꯁꯀꯤ ꯑꯣꯔꯒꯅꯥꯏꯖꯦꯁꯟꯁꯇ ꯈ꯭ꯋꯥꯏꯗꯒꯤ ꯂꯣꯌꯦꯁ ꯔꯦꯡꯅꯤ ꯃꯉꯣꯟꯗ ꯄꯤꯔꯤꯕꯁꯦ꯫ ꯑꯗꯨꯕꯨ ꯈ꯭ꯋꯥꯏꯗꯒꯤ ꯏꯝꯄꯣꯔꯇꯦꯟꯅꯤ꯫ ꯈ꯭ꯋꯥꯏꯗꯒꯤ ꯂꯣꯌꯦꯁ ꯔꯦꯡꯅꯤ, ꯈ꯭ꯋꯥꯏꯗꯒꯤ ꯏꯝꯄꯣꯔꯇꯦꯟꯅꯤ꯫ ꯃꯣꯏ ꯌꯥꯎꯗ꯭ꯔꯕꯗꯤ DGP ꯍꯥꯏꯕ ꯐꯝ ꯂꯩꯕ ꯌꯥꯗꯦ꯫ ꯃꯣꯏ ꯌꯥꯎꯗ꯭ꯔꯕꯗꯤ ꯍꯣꯝ ꯃꯤꯅꯤꯁꯇꯔ ꯍꯥꯏꯗꯣ ꯂꯩꯕ ꯌꯥꯗꯦ꯫ ꯑꯩꯈꯣꯏꯅ ꯈ꯭ꯋꯥꯏꯗꯒꯤ ꯇꯣꯜꯂꯕꯅꯤ, ꯈ꯭ꯋꯥꯏꯗꯒꯤ ꯃꯆꯥꯅꯦꯅ ꯈꯜꯂꯤꯕꯁꯦ ꯃꯈꯣꯏꯒꯤ ꯗ꯭ꯌꯨꯇꯤꯁꯤꯅ ꯈ꯭ꯋꯥꯏꯗꯒꯤ ꯍꯦꯜꯂꯕꯅꯤ꯫ ꯃꯁꯤ ꯌꯥꯝ ꯂꯥꯏꯕꯛ ꯊꯤꯕ ꯖꯥꯠꯅꯤ꯫ ꯑꯩ ꯍꯧꯖꯤꯛ ꯄꯥꯜꯂꯤꯕ ꯁꯔꯀꯥꯔꯗ ꯀꯩꯁꯨ ꯑꯩ ꯍꯥꯏꯖꯅꯤꯡꯉꯥꯏ ꯂꯩꯇꯦ, ꯑꯦꯛꯁꯦꯞ ꯑꯩꯅ ꯍꯪꯒꯠꯆꯕ ꯅꯠꯇꯅ꯫ ꯁꯤ ꯃꯃꯥꯡꯉꯩꯗ ꯁꯨꯃꯥꯏꯅ ꯇꯧꯗ ꯇꯧꯔꯒ ꯃꯤꯒꯤ ꯄꯨꯟꯁꯤ, ꯃꯤ 2000ꯒꯤ ꯄꯨꯟꯁꯤ ꯃꯥꯡꯍꯟꯕ 2013ꯒꯤ ꯁꯤꯒ ꯁꯤꯂꯦꯛꯁꯟ ꯇꯧꯔꯒ ꯔꯤꯖꯜ ꯍꯥꯏꯗꯣꯛꯄꯤꯗꯅ ꯊꯝꯕꯤꯕ꯫ ꯑꯗꯨꯒꯤ ꯃꯇꯨꯡꯗ 2014ꯗꯁꯨ, 15ꯒꯤ ꯕꯦꯆꯇꯁꯨ ꯑꯃꯨꯛꯁꯨ ꯃꯣꯏꯅ ꯑꯃꯨꯛ ꯈꯜꯂꯒ ꯑꯗꯨꯒꯤ ꯃꯇꯨꯡꯗꯁꯨ ꯊꯥꯕꯤꯈꯤ ꯍꯥꯏꯅꯁꯨ ꯑꯩꯈꯣꯏ ꯇꯥꯔꯤ꯫ ꯑꯗꯨ ꯁꯔꯀꯥꯔꯅ, ꯂꯩꯉꯥꯛꯅ ꯃꯁꯤ ꯆꯥꯟꯕꯤꯌꯨ, ꯅꯨꯡꯁꯤꯕꯤꯌꯨ, ꯈꯟꯅ ꯑꯃꯨꯛꯇ ꯌꯦꯡꯕꯤꯌꯨ꯫ ꯀꯩꯁꯨ ꯂꯩꯖꯗꯕ ꯀꯅꯥꯒꯨꯝꯕ ꯃꯤꯑꯣꯏ ꯑꯃ, ꯒ꯭ꯔꯦꯖꯨꯋꯦꯠꯁꯤꯡꯁꯨ ꯌꯥꯎꯔꯤ, LLB ꯇꯝꯕꯁꯨ ꯌꯥꯎꯔꯤ, ꯃꯤꯑꯣꯏꯁꯤꯡꯁꯤꯅ ꯀꯣꯟꯁꯇꯦꯕꯜ ꯑꯃ, ꯃꯁꯤꯝꯅ ꯊꯕꯛ ꯃꯆꯥ ꯑꯃ ꯇꯧꯖꯔꯒ ꯃꯥꯏ ꯄꯨꯟꯁꯤꯁꯤꯗ ꯃꯤ ꯑꯣꯏꯅꯕ ꯑꯃꯇꯪꯗ ꯃꯥ ꯂꯦꯞꯆꯒꯦ꯫ ꯃꯌꯨꯝ ꯃꯀꯩꯁꯨ ꯃꯃꯥ ꯃꯄꯥꯗꯨꯅ ꯀꯌꯥꯝ ꯃꯈꯣꯏꯅ ꯑꯁꯥ ꯆꯥꯎꯅ ꯃꯣꯏꯅ ꯌꯦꯡꯖꯔꯝꯒꯅꯤ꯫ ꯑꯗꯨꯕꯨ ꯃꯈꯣꯏꯒꯤ ꯐꯪꯖꯒꯗꯕ ꯃꯣꯏ ꯐꯝ ꯑꯁꯦ ꯉꯁꯤ ꯄꯤꯕꯤꯗꯅ ꯁꯔꯀꯥꯔꯅ, ꯍꯧꯖꯤꯛ ꯄꯥꯜꯂꯤꯕ ꯁꯔꯀꯥꯔ ꯅꯠꯇꯦ, ꯃꯃꯥꯡꯒꯤ ꯁꯔꯀꯥꯔꯅ ꯇꯧꯔꯝꯗꯕꯅꯤ꯫ ꯍꯧꯖꯤꯛ ꯄꯥꯜꯂꯤꯕ ꯁꯔꯀꯥꯔꯁꯤꯁꯨ ꯀꯌꯥꯝ ꯇꯧꯒꯗꯒꯦ? ꯉꯔꯥꯡ ꯅꯍꯥꯟꯇ ꯍꯣꯝ ꯒꯥꯔꯗꯀꯤꯗꯃꯛꯇ ꯑꯩꯈꯣꯏꯒꯤ ꯀꯩꯅꯣꯒꯤ ꯀꯪꯂꯩꯄꯥꯛ ꯃꯩꯔꯥꯛꯀꯤ 38ꯁꯨꯕ ꯀꯣꯃꯟ ꯄꯥꯂꯟ ꯇꯧꯕ ꯃꯇꯝꯗ ꯑꯣꯅꯔꯦꯕꯜ ꯆꯤꯐ ꯃꯤꯅꯤꯁꯇꯔꯅ "ꯑꯩ ꯁꯣꯏꯗꯅ ꯃꯁꯤ ꯍꯣꯝ ꯒꯥꯔꯗꯀꯤ ꯃꯇꯥꯡꯗ ꯑꯩ ꯌꯦꯡꯒꯅꯤ" ꯍꯥꯏꯗꯨꯅ ꯍꯣꯝ ꯒꯥꯔꯗꯀꯤꯗꯃꯛꯇ ꯄꯩꯁꯥ ꯍꯦꯟꯒꯠꯄꯤꯈꯤ꯫ ꯑꯩꯈꯣꯏ ꯌꯥꯝꯅ ꯍꯔꯥꯎꯖꯩ꯫ ꯍꯧꯖꯤꯛ ꯄꯥꯜꯂꯤꯕ ꯁꯔꯀꯥꯔ, ꯂꯣꯏꯅ ꯂꯣꯏꯅ VDFꯀꯤ ꯐꯥꯎ ꯃꯤ 10,050 ꯑꯩꯈꯣꯏ, ꯁꯤ ꯃꯌꯥꯝꯁꯤ ꯃꯃꯥꯡꯉꯩ ꯁꯔꯀꯥꯔꯅ ꯇꯞ ꯇꯥꯏꯅ ꯍꯥꯞꯆꯤꯜꯂꯝꯃꯒ ꯇꯣꯂꯣꯞ ꯍꯦꯟꯒꯠꯄꯤꯗꯅ ꯇꯧꯕꯤꯔꯤꯕ ꯁꯤꯒꯤ ꯁꯔꯀꯥꯔꯁꯤꯁꯨ ꯃꯀꯣꯛ ꯉꯥꯎꯔꯕ ꯖꯥꯠꯅꯤ꯫ ꯑꯗꯨ 2013ꯒꯤ ꯃꯤꯁꯨ ꯁꯤꯂꯦꯛꯁꯟ ꯇꯧꯗꯅ ꯑꯦꯕ꯭ꯔꯤꯊꯤꯡ ꯂꯣꯏꯅ ꯇꯝꯃꯒ ꯔꯤꯖꯜ ꯍꯥꯏꯗꯣꯛꯄꯤꯗ꯭ꯔꯤꯕ ꯃꯤ 2000ꯒꯤ ꯇꯧꯗꯅ ꯃꯤꯒꯤ ꯄꯨꯟꯁꯤꯁꯤ ꯃꯤꯄꯥꯏꯅ ꯑꯃ ꯑꯩꯈꯣꯏꯒꯤ ꯑꯃꯗ ꯃꯥꯡ ꯈꯣꯠꯇꯅ ꯂꯥꯏꯕꯛ ꯊꯤꯔꯕꯗꯤ ꯀꯅꯥ ꯈꯪꯅꯤ ꯐꯠꯇꯕ ꯂꯝꯕꯤꯗꯁꯨ ꯆꯠꯄ ꯌꯥꯔꯤꯕꯅꯤ꯫ ꯃꯊ꯭ꯋꯥꯏ ꯅꯨꯡꯉꯥꯏꯔꯛꯇ꯭ꯔꯗꯤ꯫ ꯃꯤ ꯍꯥꯏꯁꯦ ꯑꯩꯈꯣꯏꯅ ꯀꯤꯒꯗꯕꯁꯦ ꯀꯅꯥꯕꯨ ꯀꯤꯒꯗꯒꯦ ꯍꯥꯏꯕꯗ ꯁꯤꯕ ꯀꯤꯗ꯭ꯔꯤꯕ ꯃꯤ ꯑꯁꯦ ꯃꯁꯤꯅ ꯑꯩꯈꯣꯏꯅ ꯈ꯭ꯋꯥꯏ ꯆꯦꯛꯁꯤꯟꯒꯗꯕ꯫ ꯑꯦꯅꯤ ꯃꯤ ꯑꯃ 2013ꯒꯤꯁꯨ ꯃꯊ꯭ꯋꯥꯏ ꯅꯨꯡꯉꯥꯏꯇꯅ ꯀꯔꯤꯒꯨꯝꯕ ꯐꯠꯇꯕ ꯊꯕꯛꯁꯨ ꯇꯧꯕ ꯌꯥꯔꯤꯕꯅꯤ꯫ ꯃꯁꯥ ꯁꯨꯏꯁꯥꯏꯗ ꯇꯧꯕꯁꯨ ꯌꯥꯔꯤꯕꯅꯤ꯫ ꯃꯥꯅ ꯇꯧꯕ ꯉꯝꯃꯛꯇꯅ ꯃꯄꯨꯟꯁꯤꯗ ꯅꯨꯄꯤ ꯅꯍꯥ ꯊꯤꯒꯦ ꯍꯥꯏꯕꯁꯨ ꯂꯩꯔꯤꯕꯅꯤ꯫ ꯃꯃꯥ ꯃꯄꯥ ꯌꯣꯛꯀꯦ, ꯃꯃꯥ ꯃꯄꯥꯗ ꯑꯅꯥ ꯑꯌꯦꯛ ꯃꯄꯥꯟꯗ ꯄꯨꯒꯦꯁꯨ ꯀꯌꯥꯝ ꯂꯩꯔꯤꯕꯅꯤ꯫ ꯀꯌꯥꯝ ꯑꯁꯥ ꯆꯥꯎꯅ ꯂꯩꯕꯁꯦ ꯁꯔꯀꯥꯔꯅ ꯈꯖꯤꯛ ꯑꯃꯨꯛꯇꯪꯗꯤ ꯆꯥꯟꯕꯤꯌꯨ, ꯃꯣꯏꯁꯤꯕꯨ ꯂꯧꯁꯤꯟꯕꯤꯌꯨ, 2013ꯒꯤ ꯕꯦꯆꯀꯤ ꯔꯤꯖꯜ ꯍꯥꯏꯗꯣꯛꯄꯤꯔ ꯃꯣꯏꯕꯨ ꯑꯦꯄꯣꯏꯟꯠꯃꯦꯟ ꯄꯤꯕꯤꯌꯨ꯫ ꯍꯥꯏ ꯀꯣꯔꯠꯀꯤ ꯑꯣꯔꯗꯔ ꯂꯥꯛꯇꯅ ꯆꯤꯌꯔꯃꯦꯟꯒꯁꯨ ꯀꯃꯤꯇꯤꯒꯁꯨ ꯑꯃꯨꯛ ꯑꯦꯄꯣꯏꯟꯠ ꯇꯧꯗꯅ, ꯑꯦꯟꯀ꯭ꯋꯥꯏꯔꯤ ꯇꯧꯗꯅ ꯈꯣꯠꯇꯅ, ꯃꯊꯪ ꯃꯊꯪ ꯇꯧꯗꯅ ꯕꯣꯔꯗꯅꯁꯨ ꯑꯃꯨꯛ ꯐꯦꯁ ꯕꯥꯏ ꯐꯦꯁ ꯈꯔ ꯇꯧꯈꯤ ꯍꯥꯏ꯫ ꯑꯗꯨꯕꯨ ꯑꯦꯄꯣꯏꯟꯠꯃꯦꯟꯗꯤ ꯐꯪꯗꯕꯒꯨꯝ ꯇꯧꯏ꯫ ꯑꯗꯨꯒꯤ ꯃꯇꯨꯡꯗ ꯂꯥꯛꯄꯁꯤꯡꯗꯤ ꯃꯣꯏꯅ ꯊꯥꯈ꯭ꯔꯦ ꯍꯥꯏꯔꯤ꯫ ꯁꯔꯀꯥꯔꯁꯨ ꯃꯣꯏ ꯕꯖꯦꯠꯁꯤꯒ ꯑꯦꯛꯁꯆꯦꯀꯔꯁꯤꯒ ꯄꯩꯁꯥꯁꯤ ꯂꯩꯇꯗꯅ ꯑꯣꯏꯔꯝꯕꯁꯨ ꯌꯥꯏ꯫ ꯌꯥꯝꯅ ꯈꯨꯗꯣꯡꯊꯤꯕ ꯌꯥꯝ ꯂꯩꯔꯝꯒꯅꯤ ꯁꯔꯀꯥꯔꯁꯨ꯫ ꯍꯦꯛ ꯆꯍꯤ 15 ꯄꯥꯏꯔꯝꯕ ꯁꯔꯀꯥꯔꯅ ꯇꯧꯔꯝꯕ ꯃꯌꯥꯝ ꯄꯨꯝꯅꯃꯛꯇꯣ ꯑꯃꯨꯛꯀ ꯄ꯭ꯔꯦꯖꯦꯟꯠ ꯁꯔꯀꯥꯔꯁꯤꯒ ꯆꯍꯤ 2, 2.5ꯁꯤ ꯃꯅꯨꯡꯗ ꯑꯋꯥꯕ ꯀꯌꯥꯝꯅ ꯍꯥꯟꯅ ꯃꯌꯥꯝꯗꯨ ꯂꯣꯏꯁꯤꯜꯂꯝꯕ ꯉꯝꯃꯝꯗꯕꯁꯤꯡꯗꯣ ꯅꯣꯏꯅ ꯇꯧꯒꯗꯕꯅꯤ, ꯅꯣꯏꯅ ꯇꯧꯒꯗꯕꯅꯤ ꯍꯥꯏꯗꯣ ꯑꯗꯨꯁꯨ ꯑꯩꯈꯣꯏ ꯈꯟꯅꯅꯤꯡꯉꯥꯏꯅꯤ꯫ ꯑꯗꯨꯕꯨ 2013ꯒꯤ ꯕꯦꯆꯀꯤ ꯀꯣꯟꯁꯇꯦꯕꯜꯁꯤꯡ ꯂꯩꯖꯗꯕ ꯑꯩꯈꯣꯏ ꯏꯆꯥ ꯏꯁꯨꯁꯤꯡꯒꯤ ꯑꯁꯥ ꯅꯨꯡꯉꯥꯏꯅ ꯂꯩꯖꯔꯤꯕꯁꯦ ꯃꯣꯏꯁꯤꯝꯇꯗꯤ ꯑꯃꯨꯛꯇꯗꯤ ꯑꯩꯁꯨ ꯂꯩꯉꯥꯛꯅ ꯆꯥꯟꯕꯤꯌꯨ ꯍꯥꯏꯕꯁꯤ ꯑꯃꯇꯗ ꯑꯩꯁꯨ ꯈꯨꯠ ꯂꯣꯟꯅꯅ ꯑꯩꯁꯨ ꯈꯨꯔꯨꯝꯖꯒꯦ꯫ ꯑꯩꯁꯨ ꯊꯕꯛ ꯃꯆꯥ ꯑꯃ ꯌꯨꯅꯤꯐꯣꯔꯝꯗ ꯂꯩꯔꯝꯕꯅꯤꯅ ꯌꯨꯅꯤꯐꯣꯔꯝꯒꯤ ꯁꯦꯟꯇꯤꯃꯦꯟꯠꯁꯦ ꯈꯟꯅ ꯌꯦꯡꯕꯤꯌꯨ꯫ ꯑꯩꯈꯣꯏ ꯂꯩꯉꯥꯛꯀꯤ ꯃꯀꯣꯛ ꯑꯗꯣꯝꯅ ꯆꯠꯄ ꯇꯟꯖꯥꯗ ꯑꯗꯣꯝꯒꯤ ꯁꯦꯀ꯭ꯌꯨꯔꯤꯇꯤ ꯃꯌꯥꯝ ꯉꯥꯛꯏꯕ ꯃꯌꯥꯝꯗ ꯀꯣꯟꯁꯇꯦꯕꯜ ꯉꯥꯛꯇꯅꯤ, ꯍꯕꯤꯜꯗꯥꯔ ꯉꯥꯛꯇꯅꯤ꯫ They are smart, they are perform their duties seriously, sincerely ꯍꯥꯏꯕꯗꯨ ꯑꯗꯣꯝꯒꯤ ꯄꯨꯟꯁꯤ ꯉꯥꯏꯕ ꯂꯩꯉꯥꯛꯅ ꯃꯌꯥꯝ ꯄꯨꯝꯅꯃꯛꯁꯦ ꯀꯣꯟꯁꯇꯦꯕꯜ ꯉꯥꯛꯇꯅꯤ꯫ ꯑꯗꯨꯒꯨꯝꯕ ꯀꯣꯟꯁꯇꯦꯕꯜꯁꯤꯡꯗꯨꯕꯨ ꯌꯥꯎꯖꯒꯦ ꯐꯪꯖꯒꯦ ꯍꯥꯏꯗꯨꯅ ꯃꯣꯏꯅ ꯉꯥꯏꯅꯔꯤꯕꯁꯦ ꯑꯁꯤ ꯑꯣꯅꯔꯦꯕꯜ ꯆꯤꯐ ꯃꯤꯅꯤꯁꯇꯔ, ꯑꯩ ꯈꯨꯠ ꯂꯣꯟꯅ ꯑꯩ ꯍꯥꯏꯖꯒꯦ, ꯆꯥꯟꯕꯤꯌꯨ, ꯀꯩꯗꯧꯕ ꯑꯉꯥꯡꯁꯤꯡꯁꯤꯕꯨ ꯃꯄꯨꯟꯁꯤ ꯃꯥꯡꯕ ꯇꯥꯔꯦ ꯍꯥꯏꯗꯅ ꯑꯩ ꯃꯁꯤꯃꯗꯗꯤ ꯑꯩ ꯊꯝꯖꯒꯦ꯫ ꯃꯈꯥ ꯇꯥꯔꯛꯄ ꯇꯣꯉꯥꯟ ꯇꯣꯉꯥꯟꯕ ꯉꯁꯤ ꯏꯝꯐꯥꯜꯗ ꯐꯣꯡꯉꯤꯕ ꯄꯥꯎꯁꯤꯡꯒꯤ ꯃꯔꯨꯑꯣꯏꯕ ꯄꯥꯎꯁꯤꯡ ꯂꯧꯈꯠꯇ꯭ꯔꯤꯉꯩꯒꯤ ꯆꯩꯔꯛꯇ ꯑꯩꯈꯣꯏ ꯃꯤꯀꯨꯞ ꯑꯃꯇꯪꯒꯤ ꯀꯥꯏꯅꯅꯕꯒꯤ ꯇꯥꯟꯖꯥ ꯑꯗꯨ ꯂꯧꯖꯒꯦ꯫ ꯌꯥꯝ ꯊꯨꯅ ꯍꯟꯖꯔꯛꯀꯦ, ꯃꯤꯠꯌꯦꯡ ꯇꯥꯗꯨꯅ ꯂꯩꯕꯤꯌꯨ꯫ ꯋꯥꯕꯤꯔꯒꯅꯨ, ꯃꯦꯗꯤꯂꯦꯟꯅ ꯄꯨꯡ 24 ꯆꯨꯞꯅ ꯑꯗꯣꯝꯒꯤ ꯌꯨꯝꯗ ꯃꯦꯗꯤꯀꯦꯜ ꯑꯣꯛꯁꯤꯖꯦꯟ ꯊꯤꯟꯕ ꯂꯥꯛꯄꯇ ꯅꯠꯇꯅ ꯏꯟꯁꯇꯣꯂꯦꯁꯟ ꯇꯧꯕ ꯌꯥꯕꯒꯤ ꯈꯨꯗꯣꯡꯆꯥꯕ ꯄꯤꯖꯔꯤ꯫ ꯃꯁꯤꯇ ꯅꯠꯇꯅ ꯗꯔꯀꯥꯔ ꯂꯩꯕ ꯑꯣꯛꯁꯤꯖꯦꯟ ꯔꯤꯒꯨꯂꯦꯇꯔ ꯑꯃꯗꯤ ꯃꯈꯜ ꯈꯨꯗꯤꯡꯃꯛꯀꯤ ꯑꯣꯛꯁꯤꯖꯦꯟ ꯃꯥꯁꯛꯅꯆꯤꯡꯕ ꯄꯨꯔꯛꯇꯨꯅ ꯃꯤꯌꯥꯝꯒꯤ ꯃꯇꯦꯡ ꯄꯥꯡꯖꯔꯤ꯫ ꯂꯣꯏꯅꯅ ꯑꯅꯥꯕ ꯃꯔꯤ ꯂꯩꯅꯕ ꯃꯈꯜ ꯈꯨꯗꯤꯡꯃꯛꯀꯤ ꯃꯦꯗꯤꯀꯦꯜ ꯏꯀ꯭ꯋꯤꯞꯃꯦꯟꯠꯁꯤꯡ, foldable bed, suction machine, regulator, monitor, nebulizer, ꯍ꯭ꯋꯤꯜꯆꯤꯌꯔ ꯑꯃꯗꯤ ꯑꯣꯛꯁꯤꯃꯤꯇꯔꯅꯆꯤꯡꯕ ꯂꯩꯕ ꯑꯃꯗꯤ ꯋꯥꯏꯕ ꯌꯥꯕꯒꯤ ꯈꯨꯗꯣꯡꯆꯥꯕ ꯄꯤꯖꯔꯤ꯫ ꯑꯗꯣꯝꯁꯨ ꯉꯁꯤꯃꯛ ꯀꯣꯜ ꯇꯧꯗꯨꯅ ꯇꯥꯟꯅꯕꯤꯌꯨ꯫ ꯑꯩꯈꯣꯏꯒꯤ ꯀꯣꯟꯇꯦꯛ ꯅꯝꯕꯔ 9205987988 ꯑꯃꯗꯤ ꯄ꯭ꯂꯦ ꯁ꯭ꯇꯣꯔꯗ ꯆꯪꯕꯤꯗꯨꯅ ꯃꯦꯗꯤꯂꯦꯟ ꯑꯦꯞ ꯗꯥꯎꯟꯂꯣꯗ ꯇꯧꯕꯤꯌꯨ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯩꯈꯣꯏ ꯃꯤꯌꯥꯝꯗ ꯑꯅꯧꯕ ꯕ꯭ꯔꯦꯀꯤꯡ ꯄꯥꯎ ꯑꯃꯇꯪ ꯊꯝꯖꯔꯕꯗ, ꯉꯔꯥꯡ ꯅꯨꯃꯤꯗꯥꯡ ꯄꯨꯡ 10:30ꯔꯣꯝ ꯇꯥꯕ ꯃꯇꯝꯗ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ ꯑꯗꯨꯒꯨꯝꯂꯕ ꯁꯉꯥꯏꯄ꯭ꯔꯧꯗ ꯂꯩꯕ FCI godown ꯃꯅꯥꯛꯇꯒ ꯊꯪꯅꯕ ꯆꯦꯡꯒꯤ ꯀꯔꯕꯥꯔ ꯇꯧꯕ ꯃꯤꯑꯣꯏ ꯑꯃꯒꯤ ꯃꯌꯨꯝꯗ ꯃꯁꯛ ꯈꯪꯗꯕꯁꯤꯡꯅ ꯕꯣꯝ ꯂꯪꯁꯤꯜꯂꯗꯨꯅ ꯄꯣꯈꯥꯏꯍꯟꯕꯒꯤ ꯊꯧꯗꯣꯛ ꯊꯣꯛꯈꯤ꯫ ꯑꯗꯨꯝ ꯑꯣꯏꯅꯃꯛ, ꯊꯧꯗꯣꯛ ꯑꯗꯨꯗ ꯃꯤꯑꯣꯏ ꯑꯃꯠꯇ ꯑꯁꯣꯛ ꯑꯄꯟ ꯌꯥꯎꯈꯤꯕ ꯂꯩꯇꯦ ꯍꯥꯏꯕ ꯄꯥꯎ ꯑꯃꯈꯛ ꯐꯪꯖꯔꯤ꯫ ꯇꯥꯃꯣ, ꯃꯈꯥ ꯇꯥꯔꯛꯄ ꯑꯩꯈꯣꯏ ꯂꯧꯈꯠꯆꯕꯗ ꯑꯩꯈꯣꯏ ꯉꯁꯤꯒꯤ ꯄꯥꯎꯗ ꯌꯥꯎꯅꯔꯤꯕꯁꯤꯡꯃꯛꯇ ꯑꯩꯈꯣꯏ ꯃꯍꯩꯔꯣꯏꯁꯤꯡꯕꯨ ꯁꯦꯝꯕꯗ ꯑꯆꯧꯕ ꯊꯧꯗꯥꯡ ꯂꯧꯔꯤꯕ ꯑꯩꯈꯣꯏꯒꯤ ꯖꯥꯇꯤꯒꯤ ꯌꯨꯝꯕꯤ ꯑꯣꯏꯒꯗꯧꯔꯤꯕ, ꯂꯩꯕꯥꯛ ꯑꯁꯤꯒꯤ, ꯑꯩꯈꯣꯏꯒꯤ ꯁ꯭ꯇꯦꯠ ꯑꯁꯤꯒꯤ ꯑꯩꯈꯣꯏꯒꯤ ꯇꯨꯡꯒꯤ ꯑꯩꯈꯣꯏꯒꯤ ꯄꯤꯂꯔ ꯑꯣꯏꯒꯗꯧꯔꯤꯕ ꯑꯩꯈꯣꯏ ꯃꯍꯩꯔꯣꯏꯁꯤꯡꯕꯨ ꯇꯥꯛꯄꯤ ꯇꯝꯕꯤꯔꯤꯕ ꯑꯣꯖꯥꯁꯤꯡꯒꯤ ꯑꯄꯦꯟꯗꯕ ꯀꯌꯥ ꯑꯃꯁꯨ ꯂꯩꯔꯤ꯫ ꯑꯗꯣ ꯉꯔꯥꯡꯁꯨ ꯐꯦꯒꯣꯛꯇꯥꯒꯤ ꯃꯤꯍꯨꯠ ꯀꯥꯡꯕꯨꯒ ꯑꯩꯈꯣꯏꯒꯤ ꯌꯨꯅꯤꯌꯟ, ꯑꯩꯈꯣꯏꯒꯤ ꯏꯗꯨꯀꯦꯁꯟ ꯃꯤꯅꯤꯁꯇꯔꯒ ꯎꯅꯈ꯭ꯔꯦ, ꯃꯈꯣꯏꯒꯤ ꯍꯧꯖꯤꯛ ꯆꯪꯁꯤꯜꯂꯤꯕ ꯈꯣꯡꯖꯪꯗꯨꯒꯤ ꯃꯇꯥꯡꯗ ꯋꯥꯔꯤ ꯁꯥꯟꯅꯈ꯭ꯔꯦ ꯍꯥꯏꯕ ꯑꯩꯈꯣꯏ ꯄꯥꯎ ꯀꯣꯠ ꯇꯧꯏ꯫ ꯑꯗꯨꯝ ꯑꯣꯏꯅꯃꯛ ꯋꯥꯔꯤ ꯁꯥꯟꯅꯈꯤꯕ ꯃꯥꯏꯀꯩ ꯑꯅꯤꯃꯛꯇ ꯁꯔꯀꯥꯔꯒꯤ ꯃꯥꯏꯀꯩꯗꯒꯤꯁꯨ ꯂꯧꯈꯠꯐꯝ ꯊꯣꯛꯄ ꯂꯧꯈꯠꯀꯦ ꯍꯥꯏꯕ, ꯑꯗꯨꯒ ꯈꯣꯡꯖꯪ ꯆꯪꯁꯤꯜꯂꯤꯕꯁꯤꯡꯅꯁꯨ ꯃꯈꯣꯏꯒꯤ ꯗꯥꯕꯤꯗꯨ ꯄꯤꯗ꯭ꯔꯒꯗꯤ ꯈꯣꯡꯖꯪ ꯃꯈꯥ ꯇꯥꯅ ꯆꯪꯁꯤꯟꯈꯤꯒꯅꯤ ꯍꯥꯏꯕꯅ ꯑꯅꯤꯃꯛꯀꯤ ꯃꯥꯏꯀꯩꯗ ꯌꯥꯁꯤꯟꯅꯕ ꯑꯃꯗꯤ ꯄꯨꯔꯛꯄ ꯉꯝꯗꯕ꯭ꯔꯥ ꯍꯥꯏꯕꯁꯤꯅꯤ ꯍꯧꯖꯤꯛ ꯂꯩꯔꯤꯁꯤ꯫ ꯑꯗꯨꯒ ꯆꯩꯔꯛ ꯑꯃꯔꯣꯝꯗꯅ ꯑꯃꯨꯛ ꯑꯩꯈꯣꯏꯒꯤ ꯀꯣꯂꯦꯖ, ꯑꯩꯈꯣꯏꯒꯤ ꯑꯣꯖꯥꯁꯤꯡ, ꯑꯩꯈꯣꯏꯒꯤ ꯃꯅꯤꯄꯨꯔ ꯀꯣꯂꯦꯖ ꯑꯩꯈꯣꯏ ꯇꯤꯆꯔꯁ ꯑꯦꯁꯣꯁꯤꯌꯦꯁꯟꯒꯤ ꯃꯥꯏꯀꯩꯗꯒꯤꯁꯨ ꯃꯈꯣꯏꯒꯤ ꯑꯣꯏꯕ UGCꯒꯤ ꯑꯩꯈꯣꯏꯒꯤ ꯒꯣꯔꯃꯦꯟꯒꯤ ꯑꯩꯈꯣꯏ 7ꯁꯨꯕ ꯄꯦ ꯄꯤꯅꯕꯒꯤ ꯗꯥꯕꯤ ꯇꯧꯔꯒ ꯉꯁꯤꯁꯨ ꯏꯝꯐꯥꯜꯃꯛꯇꯗ ꯔꯦꯂꯤ ꯇꯧꯅꯕꯒꯤ, ꯃꯣꯏꯒꯤ ꯄ꯭ꯔꯣꯇꯦꯁ ꯇꯧꯅꯕꯒꯤ ꯈꯣꯡꯖꯪ ꯆꯪꯁꯤꯜꯂꯒꯅꯤ ꯍꯥꯏꯕ ꯄꯥꯎꯁꯨ ꯌꯥꯎꯔꯤ꯫ ꯑꯗꯣ ꯑꯣꯖꯥꯁꯤꯡꯒꯤ, ꯀꯣꯂꯦꯖꯀꯤ ꯑꯣꯖꯥꯁꯤꯡ ꯑꯃꯁꯨꯡ ꯐꯦꯀꯣꯛꯇꯥꯒꯤ ꯑꯣꯖꯥꯁꯤꯡꯅ ꯈꯣꯡꯖꯪ ꯆꯪꯁꯤꯜꯂꯛꯀꯗꯕ ꯂꯩꯔꯛꯄ, ꯑꯩꯈꯣꯏꯒꯤ ꯃꯥꯡꯗ ꯍꯧꯖꯤꯛ ꯇꯥꯔꯤꯕꯁꯤꯅ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯁꯨ ꯄꯩꯈꯥ ꯑꯩꯈꯣꯏꯒꯤ ꯃꯥꯡꯗ ꯇꯥꯕ, ꯑꯗꯨꯒ ꯀꯣꯂꯦꯖꯁꯤꯡꯒꯤ ꯑꯣꯏꯅꯁꯨ ꯁꯦꯃꯤꯁꯇꯔ ꯁꯤꯁꯇꯦꯝ ꯆꯠꯅꯔꯛꯄꯅꯤꯅ ꯊꯥ 6ꯀꯤ 6ꯀꯤ ꯁꯦꯃꯤꯁꯇꯔ ꯇꯧꯕꯅꯤꯅ ꯑꯩꯈꯣꯏ ꯁꯥꯇ꯭ꯔꯁꯤꯡ ꯂꯥꯏꯔꯤꯛ ꯇꯝꯕꯤꯗꯕꯒꯤ ꯑꯋꯥꯕ ꯀꯌꯥ ꯑꯃ ꯃꯥꯌꯣꯛꯅꯒꯗ꯭ꯔꯥ ꯍꯥꯏꯕꯁꯤꯅꯤ ꯍꯧꯖꯤꯛ ꯂꯩꯔꯤꯁꯦ꯫ ꯑꯣꯏꯔꯤꯕ ꯐꯤꯕꯝꯁꯤꯗꯤ ꯇꯥꯃꯣ ꯀꯃꯥꯏꯅ ꯌꯦꯡꯕꯤꯕ ꯌꯥꯒꯦ? ꯃꯁꯤ 7ROP ꯃꯇꯥꯡꯁꯤꯗꯤ ꯑꯁꯤ ꯀꯔꯝꯍꯥꯏꯅ ꯇꯧꯔꯤꯅꯣ ꯑꯩꯈꯣꯏ ꯂꯩꯉꯥꯛꯅ ꯈꯪꯖꯗꯦ꯫ ꯑꯇꯩ ꯑꯇꯣꯞꯄ ꯁ꯭ꯇꯦꯠꯇꯗꯤ 7ROPꯒ ꯑꯩꯈꯣꯏ ꯆꯍꯤ 11, 12 ꯃꯃꯥꯡꯗ ꯑꯩꯈꯣꯏ ꯔꯤꯇꯥꯌꯔ ꯂꯥꯛꯆꯕꯅꯤ꯫ ꯑꯗꯨꯐꯥꯎꯁꯨ 7ROP ꯑꯩꯈꯣꯏꯗ ꯑꯣꯜꯔꯦꯗꯤ ꯒꯚꯔꯟꯃꯦꯟꯠ ꯑꯣꯐ ꯅꯥꯒꯥꯂꯦꯟ, ꯑꯇꯩ ꯑꯇꯩ ꯁ꯭ꯇꯦꯠꯇꯁꯨ ꯂꯣꯏꯅ ꯃꯣꯏ ꯂꯣꯏꯅ ꯄꯤꯅꯈ꯭ꯔꯦ꯫ ꯃꯅꯤꯄꯨꯔ ꯁꯔꯀꯥꯔꯗ ꯀꯌꯥꯝ ꯌꯥꯝꯅ ꯈꯨꯗꯣꯡꯊꯤꯕ ꯂꯩꯕꯅꯣ, ꯍꯣꯏ, ꯃꯗꯨꯗꯤ ꯃꯈꯣꯏꯅ ꯈꯪꯉꯤ꯫ ꯑꯗꯨꯕꯨ ꯑꯣꯖꯥꯁꯤꯡꯗ ꯄꯥꯔꯇꯤꯀꯨꯂꯔꯂꯤ ꯍꯧꯖꯤꯛ ꯑꯉꯥꯡ ꯁꯦꯝꯒꯠꯀꯦ, ꯑꯩꯈꯣꯏ ꯏꯆꯥ ꯏꯁꯨ ꯁꯦꯝꯒꯠꯀꯦ ꯍꯥꯏꯕ ꯇꯥꯔꯗꯤ ꯑꯣꯖꯥꯁꯤꯡꯁꯤꯕꯨ ꯍꯥꯟꯅ ꯃꯈꯣꯏꯒꯤ ꯃꯇꯤꯛ ꯆꯥꯕ ꯃꯣꯏ ꯐꯪꯐꯝ ꯊꯣꯛꯄ ꯇꯣꯂꯣꯞ ꯐꯥꯎꯗꯤ ꯌꯥꯝꯗ꯭ꯔꯕꯗ ꯄꯤꯐꯝ ꯊꯣꯛꯏ, ꯄ꯭ꯂꯁ ꯃꯈꯣꯏ ꯐꯪꯐꯝ ꯊꯣꯛꯄ ꯃꯗꯨꯒꯤ ꯑꯙꯤꯀꯥꯔꯗꯨꯗꯤ ꯁꯣꯏꯗꯅ ꯄꯤꯐꯝ ꯊꯣꯛꯏ꯫ ꯍꯧꯖꯤꯛ ꯄꯥꯜꯂꯤꯕ ꯂꯩꯉꯥꯛꯀꯤ ꯑꯦꯖꯨꯀꯦꯁꯟ ꯃꯤꯅꯤꯁꯇꯔ ꯁ꯭ꯔꯤ ꯑꯩꯈꯣꯏ ꯑꯣꯅꯔꯦꯕꯜ Th Radheshyam, ꯃꯥ ꯌꯥꯝ ꯌꯪꯅꯤ꯫ ꯈꯨꯟ ꯈꯨꯟ ꯈꯨꯗꯤꯡꯒꯤ ꯆꯠꯇꯅ ꯈꯣꯠꯇꯅ, ꯁ꯭ꯀꯨꯜ ꯀꯣꯂꯦꯖ ꯃꯈꯟ ꯃꯈꯟ ꯆꯠꯇꯅ ꯈꯣꯠꯇꯅ, ꯌꯦꯡꯅ ꯈꯣꯠꯇꯅ ꯃꯥꯅ ꯌꯥꯝꯅ ꯏꯅꯤꯁꯤꯌꯦꯇꯤꯞ ꯂꯧꯔꯤ, ꯑꯩꯈꯣꯏ ꯈꯪꯉꯤ꯫ ꯑꯗꯨꯅ ꯃꯥ ꯇꯧꯁꯨ ꯇꯧꯒꯅꯤ꯫ ꯑꯗꯨꯕꯨ ꯃꯥꯏ ꯍꯦꯟꯗꯤꯀꯦꯞꯅꯦꯁꯁꯦ ꯗꯦꯐꯤꯅꯦꯠꯂꯤ ꯃꯥꯏ ꯁꯦꯟꯒꯤ ꯃꯔꯝꯗꯅꯤ꯫ ꯑꯗꯨ ꯐꯥꯏꯅꯥꯟꯁ ꯗꯤꯄꯥꯔꯠꯃꯦꯟꯠꯅ ꯀꯔꯝ ꯃꯑꯣꯡꯗ ꯃꯁꯤ ꯃꯈꯣꯏꯒꯤ 7ROPꯁꯤ ꯄꯤꯗ꯭ꯔꯤꯕꯅꯣ ꯍꯥꯏꯁꯦ, ꯃꯁꯤꯗꯤ ꯌꯥꯝꯅ ꯉꯛꯁꯨ ꯉꯛꯅꯤꯡꯉꯥꯏꯅꯤ, ꯑꯗꯨꯒ ꯅꯣꯛꯁꯨ ꯅꯣꯛꯅꯤꯡꯉꯥꯏꯅꯤ꯫ ꯃꯔꯝꯗꯤ ꯅꯥꯒꯥꯂꯦꯟꯁꯨ ꯚꯤꯈꯥꯅꯤꯗꯅ ꯚꯥꯔꯠ ꯁꯔꯀꯥꯔꯗꯤ ꯄꯨꯔꯛꯄꯅꯤ꯫ ꯃꯅꯤꯄꯨꯔꯁꯨ ꯃꯣꯔ ꯑꯣꯔ ꯂꯦꯁ ꯑꯩꯈꯣꯏꯁꯨ ꯚꯤꯈꯥꯅꯤꯗꯅ ꯄꯨꯔꯛꯏ ꯉꯥꯛꯇꯅꯤ꯫ ꯃꯁꯤ ꯂꯩꯉꯥꯛꯀꯤ ꯃꯌꯥꯝꯗꯒꯤ ꯐꯨꯔꯤꯠꯈꯥꯎꯗꯒꯤ ꯄꯨꯊꯣꯛꯀꯗꯕ ꯅꯠꯇꯦ꯫ ꯃꯔꯝꯗꯤ ꯃꯁꯤ ꯚꯥꯔꯠ ꯁꯔꯀꯥꯔꯗꯒꯤ ꯂꯩꯇ꯭ꯔꯒ ꯚꯥꯔꯠ ꯁꯔꯀꯥꯔꯗ ꯚꯤꯈꯥꯅꯤꯔꯨꯔꯒ ꯂꯣꯏꯅ ꯆꯠꯄ ꯉꯥꯛꯇꯅꯤ꯫ ꯁꯦꯡꯅ ꯍꯥꯏꯖꯔꯕꯗ ꯄꯨꯔꯛꯄ ꯉꯥꯛꯇꯅꯤ꯫ ꯑꯦꯠꯂꯤꯁ ꯒꯚꯔꯟꯃꯦꯟꯠ ꯑꯦꯝꯄ꯭ꯂꯣꯌꯤꯁꯤꯡ ꯐꯥꯎꯗꯤ 7ROP ꯄꯤꯕꯤꯕ, ꯄꯥꯔꯇꯤꯀꯨꯂꯔꯂꯤ ꯊꯣꯏꯗꯣꯛ ꯍꯦꯟꯗꯣꯛꯅ ꯑꯩꯈꯣꯏ ꯁ꯭ꯀꯨꯜꯒꯤ ꯑꯣꯖꯥꯁꯤꯡ ꯅꯣꯡꯃ ꯂꯦꯞꯄꯗ ꯑꯩꯈꯣꯏ ꯑꯦꯖꯨꯀꯦꯁꯟ ꯁꯦꯛꯇꯔꯁꯦ ꯀꯌꯥꯝ ꯏꯝꯄꯣꯔꯇꯦꯟ ꯑꯣꯏꯒꯦ ꯍꯥꯏꯕꯗ, ꯁꯤ ꯅꯥꯒꯥꯂꯦꯟ ꯂꯣꯝꯗ ꯃꯄꯥꯟ ꯊꯣꯛꯑꯒ ꯃꯅꯤꯄꯨꯔ ꯊꯥꯗꯣꯛ ꯅꯥꯒꯥꯂꯦꯟꯗ ꯇꯝꯕ ꯃꯤ ꯌꯥꯎꯔꯤꯅ꯫ ꯑꯍꯥꯟꯕ ꯌꯥꯝꯅ ꯀꯟꯅ ꯑꯩꯈꯣꯏꯒꯤ ꯂꯝꯕꯤ ꯊꯣꯡ ꯐꯠꯇꯕ, ꯑꯩꯈꯣꯏꯒꯤ UNCꯅ ꯕꯟ ꯃꯇꯝ ꯄꯨꯝꯅꯃꯛꯇ ꯇꯧꯕ ꯈꯣꯠꯄꯗ ꯑꯟꯑꯣꯊꯣꯔꯥꯏꯖꯂꯤ ꯇꯧꯕꯗꯒꯤ ꯇꯧꯕꯗ ꯅꯨꯡꯉꯥꯏꯔꯛꯇꯅ ꯅꯥꯒꯥꯂꯦꯟꯗ ꯆꯠꯄ ꯌꯥꯎꯔꯤ, ꯗꯤꯃꯥꯄꯨꯔꯗ ꯆꯠꯄ ꯌꯥꯎꯔꯤ, ꯀꯣꯍꯤꯃꯥꯗ ꯆꯠꯄ ꯌꯥꯎꯔꯤ, ꯖꯈꯥꯃꯥꯗ ꯆꯠꯂꯤ, ꯁꯤꯂꯣꯡꯗ ꯆꯠꯂꯤ꯫ ꯃꯁꯤ ꯑꯩꯈꯣꯏꯒꯤ ꯁ꯭ꯇꯦꯠꯀꯤ ꯑꯦꯛꯁꯆꯦꯀꯔꯗꯒꯤ ꯄꯩꯁꯥꯁꯤꯡꯁꯦ ꯂꯣꯏꯅ ꯃꯄꯥꯟꯗ ꯑꯃꯨꯛ ꯆꯠꯂꯤ ꯍꯥꯏꯕ꯫ ꯑꯗꯨꯅ ꯃꯁꯤ ꯑꯦꯖꯨꯀꯦꯁꯟꯁꯦ ꯐꯍꯟꯒꯦ ꯍꯥꯏꯕ ꯇꯥꯔꯗꯤ ꯑꯦꯖꯨꯀꯦꯁꯟ ꯗꯤꯄꯥꯔꯠꯃꯦꯟꯁꯤꯒ ꯌꯥꯝꯗꯕꯗ ꯑꯣꯖꯥꯁꯤꯡꯁꯤꯒꯤ ꯃꯈꯣꯏꯒꯤ ꯇꯣꯂꯣꯞꯁꯦ ꯍꯦꯟꯒꯠꯄꯤꯕ, ꯂꯣꯏꯅ ꯂꯣꯏꯅ ꯑꯇꯩ ꯁꯦꯛꯇꯔꯁꯨ ꯂꯣꯏꯅ ꯍꯦꯟꯒꯠꯀꯗꯕꯅꯤ꯫ ꯑꯗꯨꯒ ꯑꯉꯥꯡ ꯁꯦꯝꯕ ꯇꯥꯔꯛꯄ ꯇꯥꯔꯕꯗꯤ they are the ꯑꯩꯈꯣꯏꯒꯤ ꯄꯤꯂꯔ ꯑꯣꯐ ꯐ꯭ꯌꯨꯆꯔ ꯍꯥꯏꯗꯅ ꯍꯥꯏꯔꯤꯕꯗꯣ꯫ ꯑꯗꯨ ꯃꯈꯣꯏꯒꯤ ꯑꯣꯖꯥꯁꯤꯡꯁꯤꯅ ꯄꯦꯟꯗꯕ ꯂꯩꯔꯤꯕꯁꯤꯡꯁꯦ, ꯑꯣꯖꯥꯁꯤꯡꯁꯨ ꯊꯕꯛ ꯇꯧꯗ꯭ꯔꯕꯗꯤ ꯃꯇꯤꯛ ꯆꯥꯅ ꯃꯣꯏꯕꯨꯁꯨ ꯄꯅꯤꯁꯃꯦꯟ ꯄꯤꯕꯤꯌꯨ꯫ ꯑꯗꯨ ꯃꯣꯏꯒꯤ ꯐꯪꯐꯝ ꯊꯣꯛꯄ ꯐꯥꯎꯗꯤ, ꯑꯙꯤꯀꯥꯔ ꯐꯥꯎꯗꯤ ꯄꯤꯕꯤꯌꯨ꯫ ꯑꯗꯨ ꯑꯣꯖꯥꯁꯤꯡꯅ ꯀꯥꯏꯔꯛꯄ ꯇꯥꯟꯖꯥꯗꯨꯅ ꯄ꯭ꯔꯖꯥ ꯃꯌꯥꯝ ꯑꯩꯈꯣꯏ ꯂꯩꯔꯤ, ꯑꯩꯈꯣꯏꯅꯁꯨ ꯃꯣꯏꯕꯨ ꯃꯗꯨꯒꯤ ꯃꯁꯤ ꯃꯣꯏꯅ ꯇꯧꯗ꯭ꯔꯤꯁꯤ ꯃꯁꯤ ꯌꯦꯡꯕꯤꯌꯨ ꯑꯩꯈꯣꯏꯅ ꯍꯥꯏꯔꯛꯀꯅꯤ꯫ ꯑꯗꯨ ꯁꯤ ꯃꯇꯥꯡꯗꯗꯤ 7 ROPꯗ ꯐꯪꯍꯧꯗꯕꯁꯤꯡꯁꯦ ꯍꯥꯟꯅꯗꯒꯤꯁꯨ ꯀꯌꯥꯔꯛ ꯆꯍꯤ ꯑꯃ ꯃꯈꯥꯏ, ꯑꯅꯤ, ꯑꯍꯨꯝ ꯁꯨꯖꯜꯂꯛꯑꯕꯅꯤ ꯁꯤꯒꯤ ꯗꯤꯃꯥꯟꯁꯦ ꯇꯥꯜꯂꯛꯄꯁꯦ꯫ ꯃꯅꯤꯄꯨꯔ ꯁꯔꯀꯥꯔꯅ ꯌꯥꯝꯅ ꯊꯨꯅ ꯃꯁꯤ ꯌꯦꯡꯁꯤꯟꯐꯝ ꯊꯣꯛꯏ ꯍꯥꯏꯕꯁꯤ ꯑꯃꯇꯪꯗ ꯑꯩ ꯊꯝꯖꯒꯦ꯫ ꯍꯣꯏ, ꯂꯝꯗꯝꯁꯤꯒꯤ ꯑꯣꯏꯅ ꯑꯩꯈꯣꯏ ꯏꯟꯈꯠꯂꯛꯂꯤꯕ ꯅꯍꯥꯁꯤꯡꯒꯤ ꯃꯔꯛꯇ ꯊꯧꯅꯥ ꯂꯩꯕ ꯑꯃꯁꯨꯡ ꯃꯍꯥꯛꯀꯤ ꯄꯨꯛꯅꯤꯡꯕꯨ ꯊꯧꯒꯠꯅꯤꯡꯉꯥꯏ ꯑꯣꯏꯕ ꯄꯥꯎ ꯑꯃꯁꯨ ꯑꯩꯈꯣꯏ ꯂꯝꯖꯤꯡꯕ ꯇꯥꯏꯝꯁꯇ ꯑꯍꯥꯟꯕ ꯄꯥꯎ ꯑꯣꯏꯅ ꯐꯣꯡꯉꯤ꯫ ꯍꯥꯏꯕꯗꯤ ꯖꯄꯥꯟ ꯐꯥꯎꯕ ꯁꯥꯏꯀꯜ ꯊꯧꯒꯗꯧꯔꯤ ꯍꯥꯏꯕꯅꯤ꯫ ꯑꯩꯈꯣꯏꯒꯤ ꯗꯤꯁꯑꯦꯕꯤꯂꯤꯇꯤꯁꯤꯡꯕꯨ ꯏꯀꯥꯏ ꯈꯨꯝꯅꯕꯒꯤ ꯄꯥꯎꯖꯦꯜ ꯄꯨꯔꯀꯥꯟꯗ ꯅ꯭ꯌꯨ ꯗꯤꯜꯂꯤꯗꯒꯤ ꯑꯩꯈꯣꯏ ꯖꯄꯥꯟ ꯐꯥꯎꯕ ꯁꯥꯏꯀꯜ ꯊꯧꯔꯒ ꯆꯠꯀꯗꯕ ꯑꯩꯈꯣꯏꯒꯤ ꯏꯔꯝꯗꯝꯁꯤꯒꯤ ꯃꯣꯏꯔꯥꯡꯗꯒꯤ ꯑꯩꯈꯣꯏꯒꯤ ꯐꯤꯂꯦꯝ, ꯃꯣꯏꯔꯥꯡ ꯐꯤꯂꯦꯝꯗꯒꯤ ꯑꯩꯈꯣꯏꯒꯤ ꯔꯣꯍꯟ ꯐꯤꯂꯦꯝꯅꯤ꯫ ꯔꯣꯍꯟ ꯐꯤꯂꯦꯝꯅ ꯆꯠꯀꯗꯧꯔꯤꯕ ꯈꯣꯡꯆꯠ ꯑꯁꯤ ꯃꯥꯏ ꯄꯥꯛꯅꯕ ꯑꯃꯁꯨꯡ ꯃꯥꯒꯤ ꯄꯨꯛꯅꯤꯡ ꯊꯧꯒꯠꯄ ꯑꯣꯏꯅ ꯑꯩꯈꯣꯏ CFNPD minister ꯀꯔꯥꯝ ꯁ꯭ꯌꯥꯝꯅꯁꯨ ꯃꯍꯥꯛꯀꯤ ꯃꯥꯏꯀꯩꯗꯒꯤ ꯉꯔꯥꯡ ꯑꯉꯝꯕ ꯑꯩꯈꯣꯏ ꯁꯦꯟꯒꯤ ꯇꯦꯡꯕꯥꯡ ꯄꯤꯕꯒꯤ ꯊꯧꯔꯝ ꯄꯥꯡꯊꯣꯛꯈꯤ, ꯈꯨꯠꯁꯤꯟꯅꯈꯤ꯫ ꯑꯗꯩꯗꯨꯗ ꯀꯔꯥꯝ ꯁ꯭ꯌꯥꯝꯅ ꯍꯥꯏꯈꯤꯕ ꯋꯥꯐꯝ ꯑꯃꯈꯛ ꯑꯩꯈꯣꯏ ꯄꯥꯎꯆꯦꯁꯤꯡꯗ ꯀꯣꯠ ꯇꯧꯅꯔꯛꯄꯗ, ꯃꯁꯛ ꯅꯥꯏꯕ ꯊꯕꯛ ꯇꯧꯔꯛꯄꯁꯤꯡꯗꯤ ꯄꯨꯛꯅꯤꯡ ꯊꯧꯒꯠꯐꯝ ꯊꯣꯛꯏ ꯍꯥꯏꯕ ꯑꯩꯈꯣꯏ ꯃꯤꯅꯤꯁꯇꯔꯒꯤ ꯌꯥꯝ ꯂꯤꯕꯔꯦꯜ ꯑꯣꯏꯕ ꯑꯃꯁꯨꯡ ꯃꯥꯒꯤ ꯊꯧꯅꯥ ꯍꯦꯟꯅ ꯐꯒꯗꯕ ꯋꯥꯈꯜꯂꯣꯟ ꯊꯝꯃꯛꯄꯁꯤꯗꯗꯤ ꯑꯩꯈꯣꯏ ꯃꯤꯅꯤꯁꯇꯔꯒꯤ ꯋꯥꯐꯝꯁꯤ ꯀꯃꯥꯏꯅ ꯌꯦꯡꯕ ꯌꯥꯒꯦ? ꯃꯁꯤ ꯌꯦꯡꯕꯤꯌꯨ꯫ ꯃꯅꯤꯄꯨꯔ ꯍꯥꯏꯁꯦ ꯁꯛꯈꯪꯕ ꯇꯥꯔꯕ ꯃꯇꯝ ꯑꯃꯗ ꯀꯜꯆꯔ, ꯑꯩꯈꯣꯏ ꯅꯥꯠ ꯀꯥ ꯍꯦꯟꯅ ꯇꯧꯔꯝꯃꯦ꯫ ꯉꯁꯤꯗꯤ ꯀꯜꯆꯔꯁꯤꯗꯤ ꯈꯔ ꯈꯔ, ꯍꯣꯏ, ꯀꯜꯆꯔ ꯊꯥꯛꯇ ꯑꯗꯨꯝ ꯂꯩꯔꯤ꯫ ꯑꯗꯨꯕꯨ ꯁꯥꯟꯅꯔꯣꯏ ꯃꯌꯥꯝ ꯑꯃꯗꯤ ꯑꯦꯊꯂꯦꯠꯁ ꯃꯌꯥꯝ ꯑꯃꯗꯤ ꯑꯦꯛꯁꯇ꯭ꯔꯥ ꯑꯣꯔꯗꯤꯅꯔꯤ ꯑꯣꯏꯅ, ꯂꯥꯏꯛ ꯔꯣꯍꯟ ꯐꯤꯂꯦꯝ ꯍꯥꯏꯕ, ꯃꯍꯥꯛꯁꯨ ꯁꯔꯗꯥ ꯌꯨꯅꯤꯚꯔꯁꯤꯇꯤꯒꯤ, ꯑꯐꯥꯎꯕ ꯅꯣꯏꯗꯥꯒꯤ ꯌꯨꯅꯤꯚꯔꯁꯤꯇꯤꯒꯤ, ꯃꯥꯁꯦ ꯏꯪꯂꯤꯁꯀꯤ ꯑꯩꯈꯣꯏ ꯄꯣꯁ ꯒ꯭ꯔꯦꯖꯨꯋꯦꯠ ꯇꯝꯕ ꯅꯨꯄꯥ ꯃꯆꯥ, ꯃꯥꯁꯨ ꯎꯒꯨꯝ ꯇꯧꯏ꯫ ꯃꯥꯅ ꯇꯧꯊꯣꯔꯛꯏꯕ ꯃꯛꯇꯁꯨ ꯅꯠꯇꯦ, ꯃꯁꯤꯒꯨꯝꯕ ꯑꯦꯗꯚꯦꯟꯆꯔꯁ ꯑꯣꯏꯕ꯫ ꯃꯅꯤꯄꯨꯔ ꯍꯥꯏꯁꯦ ꯄꯤꯛꯈ꯭ꯔꯕ ꯂꯝꯅꯤ, ꯃꯤ ꯂꯥꯈ 28 ꯈꯛꯇꯅꯤ, ꯈ꯭ꯋꯥꯏꯗꯒꯤ ꯂꯦꯟꯂꯣꯛ ꯁ꯭ꯇꯦꯠꯇ ꯂꯩꯔꯕꯅꯤ꯫ ꯃꯅꯤꯄꯨꯔ ꯍꯥꯏꯁꯦ ꯚꯥꯔꯠꯀꯤ ꯃꯦꯞꯇ ꯆꯜꯂꯕ ꯃꯇꯨꯡꯗ ꯃꯅꯤꯄꯨꯔ ꯍꯥꯏꯁꯤꯒꯤ ꯃꯁꯤꯒꯤ ꯏꯀꯥꯏ ꯈꯨꯝꯅꯕ ꯃꯌꯥꯝꯅ ꯑꯩꯈꯣꯏꯕꯨ ꯄꯤꯔꯤꯕꯁꯦ ꯁ꯭ꯄꯣꯔꯠꯁꯇꯒꯤ ꯍꯥꯟꯅ ꯍꯧꯔꯛꯄꯅꯤ꯫ ꯍꯥꯟꯅ ꯀꯜꯆꯔꯗ ꯂꯩꯔꯝꯃꯤ, ꯍꯧꯖꯤꯛꯅ ꯁ꯭ꯄꯣꯔꯠꯁꯇꯒꯤ ꯍꯧꯔꯕꯅꯤ꯫ ꯁ꯭ꯄꯣꯔꯠꯁꯇꯒꯤ ꯃꯈꯜ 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 ꯂꯥꯛꯇꯅ, ꯁꯦ ꯑꯦꯛꯖꯥꯝꯄꯜ ꯈꯔ ꯃꯩꯔꯥꯕ ꯑꯩꯈꯣꯏ ꯂꯩꯔꯤ, ꯕꯦꯗꯃꯤꯟꯇꯟꯅ ꯐꯥꯎꯔꯛꯏꯕ꯫ ꯁꯦ ꯑꯦꯛꯖꯥꯝꯄꯜ ꯃꯤꯁ ꯕꯂꯥ, ꯑꯩꯈꯣꯏꯒꯤ ꯔꯦꯟꯖꯔꯁ ꯀ꯭ꯂꯕꯇ ꯑꯩꯈꯣꯏ ꯁ꯭ꯀꯣꯠꯂꯦꯟꯗꯒ ꯏꯟꯗꯤꯌꯥꯒꯤ ꯏꯍꯥꯟ ꯍꯥꯟꯕ ꯅꯨꯄꯤ ꯑꯃꯅ ꯃꯥꯅ 18 ꯃꯟꯁꯀꯤ ꯀꯟꯇ꯭ꯔꯦꯛꯀ ꯐꯪꯗꯅ ꯕꯦꯡꯒꯂꯨꯔꯨ ꯑꯩꯈꯣꯏ FCꯒ ꯇꯥꯏ ꯑꯞ ꯂꯟꯗꯟꯒ UKꯒ ꯇꯧꯔꯒ ꯑꯁꯤꯒꯨꯝꯕ ꯏꯖꯠ ꯂꯩꯔꯛꯄ ꯐꯪꯉꯛꯄ꯫ ꯁꯦ ꯑꯣ ꯕꯦꯝꯕꯦꯝꯀ ꯂꯤꯖꯦꯟꯗꯔꯤ ꯐꯨꯠꯕꯣꯜꯒꯤ ꯇꯤꯝꯒꯤ ꯀꯦꯞꯇꯦꯟ ꯑꯣꯏꯔꯛꯄ꯫ ꯁꯦ ꯑꯦꯛꯖꯥꯝꯄꯜ MC Mary ꯀꯣꯝꯒꯨꯝꯕ ꯂꯩꯔꯤ꯫ ꯃꯈꯜ ꯃꯈꯜ ꯉꯁꯤ ꯃꯅꯤꯄꯨꯔ ꯍꯥꯏꯁꯤ ꯋꯥꯔꯜꯒꯤ ꯃꯦꯞꯇ ꯆꯜꯂꯤꯕꯁꯦ ꯃꯅꯤꯄꯨꯔꯒꯤ ꯁ꯭ꯄꯣꯔꯠꯁ ꯄꯔꯁꯣꯅꯦꯂꯤꯇꯤꯁ, ꯃꯅꯤꯄꯨꯔꯒꯤ ꯑꯦꯊꯂꯦꯠꯁ ꯃꯌꯥꯝ, ꯃꯅꯤꯄꯨꯔꯒꯤ ꯑꯦꯛꯁꯇ꯭ꯔꯥ ꯀꯔꯤꯀꯨꯂꯔ ꯑꯦꯛꯇꯤꯚꯤꯇꯤꯁ ꯃꯌꯥꯝ ꯊꯣꯏꯗꯣꯛ ꯍꯦꯟꯗꯣꯛꯄ ꯃꯌꯥꯝ ꯁꯤꯅ ꯃꯅꯤꯄꯨꯔꯁꯤ ꯁꯛꯈꯪꯕꯅꯤ꯫ ꯑꯩꯈꯣꯏꯒꯤ ꯂꯩꯉꯥꯛꯇ ꯄꯨꯔꯤꯕ MLA ꯃꯌꯥꯝ ꯑꯣꯔ ꯑꯩꯈꯣꯏꯒꯤ ꯒꯚꯔꯟꯃꯦꯟꯠ ꯕ꯭ꯌꯨꯔꯣꯀ꯭ꯔꯦꯠ ꯁꯦꯠꯑꯞꯇ ꯂꯩꯔꯤꯕ ꯄꯨꯝꯅꯃꯛꯅ ꯃꯣꯏꯕꯨ ꯑꯩꯈꯣꯏ ꯚꯥꯔꯠ ꯁꯔꯀꯥꯔꯅ ꯔꯤꯀꯣꯛꯅꯥꯏꯖ ꯇꯧꯕ ꯅꯠꯇꯦ꯫ ꯍꯥꯏꯕ ꯑꯔꯊꯗꯤ ꯋꯥꯔꯜꯗ ꯃꯣꯏ ꯔꯤꯀꯣꯛꯅꯥꯏꯖ ꯇꯧꯔꯤ ꯃꯥꯏ ꯃꯥꯏ ꯁ꯭ꯇꯦꯠꯀꯤꯗꯃꯛꯇꯅꯤ꯫ ꯍꯧꯖꯤꯛ ꯔꯣꯍꯟ ꯍꯥꯏꯔꯤꯕ ꯅꯍꯥ ꯑꯁꯦ ꯈꯟꯅ ꯌꯦꯡꯉꯨ, 10,000 ꯀꯤꯂꯣꯃꯤꯇꯔꯁꯅꯦ꯫ ꯃꯥꯅ ꯗꯤꯜꯂꯤꯗꯒꯤ ꯊꯧꯔꯒ ꯃꯥꯅ ꯇꯣꯀꯤꯌꯣ ꯇꯥꯟ ꯆꯠꯄ ꯀꯥꯏꯁꯦ, ꯃꯁꯤ ꯑꯩꯈꯣꯏꯒꯤ ꯃꯪꯒꯨꯝꯕ ꯖꯥꯠꯅꯦ꯫ ꯃꯥ ꯂꯝꯕꯤꯗ ꯀꯌꯥꯝ ꯋꯥꯔꯝꯒꯅꯤ, ꯅꯨꯡꯁꯥ ꯃꯔꯛꯇ, ꯅꯣꯡ ꯃꯔꯛꯇ, ꯑꯍꯤꯡ ꯃꯔꯛꯇ, ꯖꯪꯒꯜ ꯃꯔꯛꯇ ꯆꯠꯇꯅ ꯀꯔꯤ ꯊꯣꯛꯀꯗꯤ ꯀꯅꯥꯝꯇꯁꯨ ꯇꯝꯕ ꯉꯝꯃꯣꯏꯗ꯫ ꯑꯗꯨ ꯑꯣꯅꯔꯦꯕꯜ ꯃꯤꯅꯤꯁꯇꯔ ꯑꯩꯈꯣꯏꯒꯤ ꯁ꯭ꯔꯤ ꯀꯔꯥꯝ ꯁ꯭ꯌꯥꯝꯅ ꯃꯥꯅ ꯑꯁꯤꯒꯨꯝꯕ ꯊꯣꯏꯗꯣꯛ ꯍꯦꯟꯗꯣꯛꯄꯁꯦ ꯑꯩ ꯇꯠꯇꯅ ꯑꯩ ꯎꯕ ꯐꯪꯖꯩ꯫ ꯃꯥꯅ ꯊꯣꯏꯗꯣꯛ ꯍꯦꯟꯗꯣꯛ, ꯃꯥꯅ ꯏꯅꯤꯁꯤꯌꯦꯇꯤꯚ ꯂꯧꯅ, ꯏꯟꯇꯔꯦꯁ ꯂꯧꯅ, ꯃꯌꯥꯝꯕꯨ ꯆꯥꯎꯈꯠ ꯊꯧꯔꯥꯡꯗ ꯁꯦꯟ ꯊꯨꯝꯅ ꯄꯤꯕ ꯈꯣꯠꯇꯅ ꯇꯧꯔꯤꯕ ꯄꯨꯝꯅꯃꯛ꯫ ꯑꯇꯩ ꯑꯇꯩ ꯑꯣꯅꯔꯦꯕꯜ ꯃꯤꯅꯤꯁꯇꯔꯁꯤꯡꯁꯨ ꯀꯩꯗꯧꯒꯦ? ꯁ꯭ꯔꯤ ꯀꯔꯥꯝ ꯁ꯭ꯌꯥꯝ ꯑꯩꯈꯣꯏꯅ ꯇꯧꯔꯤꯕ, ꯑꯣꯔ ꯏꯚꯟ CM ꯁꯥꯕꯅꯒ ꯃꯌꯥꯝꯗꯒ ꯆꯥꯎꯈꯠ ꯊꯧꯔꯥꯡꯗꯒ ꯁꯨꯃꯥꯏꯅ ꯑꯉꯥꯡꯁꯤꯡꯗ ꯁꯦꯟ ꯊꯨꯝ ꯄꯤ, ꯑꯦꯟꯀꯔꯦꯖ ꯇꯧꯔꯤꯕ ꯂꯩꯇ ꯂꯥꯏꯔ ꯃꯌꯥꯝꯅ ꯇꯧꯔꯤ ꯁꯨꯃꯥꯏꯅ꯫ ꯑꯇꯩ ꯑꯣꯅꯔꯦꯕꯜ ꯃꯤꯅꯤꯁꯇꯔ, ꯑꯩꯈꯣꯏ ꯑꯣꯅꯔꯦꯕꯜ MLA ꯄꯨꯝꯅꯃꯛꯁꯦ ꯑꯣꯅꯔꯦꯕꯜ ꯑꯗꯨ ꯑꯃꯨꯛ ꯑꯩꯈꯣꯏ ꯗꯕꯜ ꯑꯣꯏꯅ ꯑꯣꯅꯔꯦꯕꯜ ꯍꯥꯏꯅ ꯑꯩꯈꯣꯏ ꯀꯧꯖꯒꯦ꯫ ꯑꯩꯈꯣꯏ ꯁꯨꯄꯔ ꯑꯣꯅꯔꯦꯕꯜ ꯍꯥꯏꯅ ꯀꯧꯖꯒꯦ꯫ ꯐꯨꯔꯤꯠꯈꯥꯎꯗꯒꯤꯇꯁꯨ ꯈꯔꯇꯁꯨ ꯗꯥꯟ ꯇꯧꯕꯁꯨ ꯈꯔ ꯑꯩꯈꯣꯏ ꯑꯝꯇ ꯇꯝꯁꯤ꯫ ꯄ꯭ꯂꯁ ꯇꯧꯕ ꯉꯥꯛꯇ ꯑꯩꯈꯣꯏ ꯇꯝꯃꯣꯏꯁꯤ, ꯈꯔ ꯃꯥꯏꯅꯁꯁꯨ ꯈꯔ ꯇꯝꯕ, ꯈꯔꯁꯨ ꯇꯝꯁꯤ ꯀꯩꯗꯧꯒꯦ? ꯍꯣꯏ꯫ ꯑꯗꯨꯅ ꯁ꯭ꯔꯤ ꯀꯔꯥꯝ ꯁꯝ ꯑꯣꯅꯔꯦꯕꯜ ꯃꯤꯅꯤꯁꯇꯔꯅ ꯇꯧꯔꯤꯁꯦ ꯑꯩ ꯊꯥꯒꯠꯂꯤ꯫ ꯉꯔꯥꯡ ꯃꯛꯇꯗ ꯑꯩꯈꯣꯏꯒꯤ ꯑꯦꯟ ꯏꯔꯥꯕꯟꯇ, ꯑꯩꯈꯣꯏ ꯌꯨꯅꯥꯀꯣꯒꯤ ꯆꯤꯌꯔꯃꯦꯟꯅ, ꯍꯣꯏ꯫ ꯑꯩꯈꯣꯏ ꯃꯩꯔꯥꯕ, ꯃꯩꯒꯤ ꯋꯥꯔꯜꯒꯤ ꯐꯤꯒꯔ ꯑꯣꯏꯔꯤꯕ ꯑꯉꯥꯡ ꯅꯨꯄꯥ ꯃꯆꯥ ꯃꯁꯛ ꯃꯇꯧ ꯐꯖꯩ, ꯌꯪ ꯇꯦꯂꯦꯟꯇꯦꯗ, ꯈꯨꯡꯒꯪꯗꯒꯤ ꯂꯥꯛ ꯈꯣꯠꯂꯒ ꯃꯥꯅ ꯋꯥꯔꯜ ꯀ꯭ꯂꯥꯁꯀꯤ ꯁ꯭ꯇꯦꯟꯗꯔꯗ ꯑꯣꯏꯔꯤꯕ ꯕꯦꯗꯃꯤꯟꯇꯟꯗ ꯃꯥꯅꯐꯥꯎꯁꯨ ꯃꯉꯣꯟꯗ ꯃꯣꯅꯤꯇꯔꯤ ꯑꯦꯁꯤꯁꯇꯦꯟꯁ ꯄꯤꯔꯦ꯫ Really, I salute to those people. ꯍꯣꯏ꯫ ꯑꯩꯈꯣꯏ ꯃꯌꯥꯝ ꯄꯨꯟꯅ ꯁꯦꯟꯖꯥꯎ ꯄꯥꯏꯔꯤꯕ ꯃꯅꯤꯄꯨꯔꯗ ꯀ꯭ꯔꯣꯔ ꯀ꯭ꯔꯣꯔ ꯄꯥꯏꯕ ꯄꯨꯝꯅꯃꯛ ꯈꯖꯤꯛꯇꯪꯗꯤ ꯐꯨꯔꯤꯠ ꯈꯥꯎꯗꯤ ꯈꯥꯏꯗꯣꯛꯄ ꯈꯤꯇꯪꯗꯤ ꯇꯝꯁꯤ ꯀꯩꯗꯧꯕ ꯂꯩꯇ ꯂꯥꯏꯔꯒꯤꯗꯃꯛꯇꯗꯤ꯫ ꯑꯩꯈꯣꯏ ꯃꯁꯤꯃꯇꯗꯤ ꯑꯩ ꯃꯌꯥꯝꯗ ꯑꯩ ꯊꯝꯖꯒꯦ꯫ ꯍꯣꯏ, ꯑꯗꯣ ꯃꯇꯝꯁꯨ ꯂꯣꯏꯁꯤꯜꯂꯛꯄꯁꯤꯗ ꯑꯩꯈꯣꯏ ꯇꯣꯉꯥꯟꯕ ꯄꯥꯎ ꯑꯃꯇꯪ ꯂꯧꯈꯠꯆꯔꯕꯗ, ꯑꯩꯈꯣꯏ ꯅꯥꯒꯥ ꯄꯤꯁ ꯇꯣꯛꯀꯤ ꯄꯣꯂꯤꯇꯤꯀꯦꯜ ꯏꯁꯨꯁꯤ ꯑꯩꯈꯣꯏ ꯅꯦꯒꯣꯁꯤꯌꯦꯁꯟ ꯂꯣꯏꯔꯦ, ꯑꯗꯣ ꯃꯥꯏꯅꯔ ꯏꯁꯨ ꯈꯛꯇ ꯉꯥꯏꯔꯦ ꯍꯥꯏꯕ ꯑꯩꯈꯣꯏ ꯁꯦꯀ꯭ꯌꯨꯔꯤꯇꯤ ꯁꯣꯔꯁꯀꯤ ꯐꯣꯡꯉꯛꯄ ꯄꯥꯎ ꯑꯃꯁꯨ ꯌꯥꯎꯔꯤ꯫ ꯑꯗꯨ ꯆꯩꯔꯛꯁꯤꯗ ꯊꯥ ꯑꯁꯤꯒꯤ 7ꯇ ꯑꯩꯈꯣꯏ ꯚꯥꯔꯠꯀꯤ ꯄ꯭ꯔꯥꯏꯝ ꯃꯤꯅꯤꯁꯇꯔꯁꯨ ꯑꯩꯈꯣꯏ ꯌꯨꯝꯊꯪꯅꯔꯤꯕ ꯑꯁꯥꯝꯗ ꯂꯥꯛꯑꯀꯥꯟꯗ ꯕꯣꯔꯣ ꯑꯦꯀꯣꯔꯗꯀꯤ ꯃꯇꯥꯡꯗ ꯑꯩꯈꯣꯏ ꯁꯦꯇꯜꯃꯦꯟ ꯑꯃ ꯄꯨꯔꯛꯅꯕꯒꯤ ꯃꯤꯐꯝ ꯄꯥꯡꯊꯣꯛꯄ ꯁꯔꯨꯛ ꯌꯥꯒꯅꯤ ꯍꯥꯏꯕ ꯄꯣꯠ ꯑꯃꯁꯨ ꯂꯩꯔꯛꯂꯤ꯫ ꯑꯗꯣ ꯍꯧꯖꯤꯛ ꯑꯣꯏꯔꯛꯏꯕ ꯐꯤꯕꯝꯁꯤ ꯑꯩꯈꯣꯏ ꯅꯣꯔꯊ ꯏꯁꯇ ꯑꯩꯈꯣꯏ ꯂꯥꯜꯍꯧꯕꯒꯤ ꯏꯁꯨꯁꯤ ꯇꯞꯅ ꯇꯞꯅ ꯑꯩꯈꯣꯏ ꯚꯥꯔꯠ ꯁꯔꯀꯥꯔꯅ ꯂꯥꯛꯁꯤꯜꯂꯛꯂꯕ꯭ꯔꯥ ꯍꯥꯏꯕꯒꯤ ꯋꯥꯍꯪ ꯑꯃꯁꯨ ꯃꯌꯥꯝꯗ ꯂꯥꯛꯏ꯫ ꯑꯗꯨꯒ ꯅꯨꯡꯅꯥꯡꯅꯤꯡꯉꯥꯏ ꯑꯣꯏꯔꯤꯕꯗꯤ ꯅꯥꯒꯥ ꯄꯤꯁ ꯇꯣꯛꯀꯤ ꯄꯣꯂꯤꯇꯤꯀꯦꯜ ꯏꯁꯨꯁꯤ ꯆꯔꯥꯡꯅꯕ ꯂꯩꯕ ꯑꯩꯈꯣꯏ ꯃꯅꯨꯡꯗ ꯀꯔꯤ ꯂꯩꯔꯤꯕꯅꯣ ꯍꯥꯏꯕ ꯈꯪꯍꯟꯗꯅ ꯃꯅꯤꯄꯨꯔ ꯄ꯭ꯔꯖꯥ ꯃꯤꯌꯥꯝꯅ ꯑꯩꯈꯣꯏ ꯉꯥꯏꯔꯒ ꯂꯥꯛꯅꯕꯅꯤ꯫ ꯑꯗꯨꯕꯨ ꯂꯣꯏꯔꯦ, ꯃꯥꯏꯅꯔ ꯏꯁꯨ ꯈꯛꯇ ꯉꯥꯏꯔꯦꯅ ꯁꯦꯀ꯭ꯌꯨꯔꯤꯇꯤ ꯐꯣꯔꯁꯇꯒꯤ ꯐꯣꯡꯗꯣꯔꯛꯄ ꯋꯥꯐꯝꯁꯤꯗꯤ ꯀꯃꯥꯏꯅ ꯌꯦꯡꯕꯤꯕ ꯌꯥꯒꯦ? ꯗꯥꯃꯦꯟ, ꯑꯩ ꯃꯁꯤ ꯃꯇꯥꯡꯗ ꯈꯟꯅꯅꯤꯡꯉꯥꯏꯁꯦ ꯑꯩ ꯏꯁꯨ ꯏꯀꯥꯏꯌꯦ꯫ ꯑꯍꯣꯏ꯫ ꯃꯌꯥꯝꯗ ꯑꯩꯈꯣꯏ ꯚꯥꯔꯠ ꯁꯔꯀꯥꯔꯅ ꯃꯁꯤ ꯂꯣꯏꯗ꯭ꯔꯤ, ꯂꯣꯏꯗ꯭ꯔꯤ, stakeholder will be requested, ꯃꯈꯣꯏ ꯌꯥꯎꯗꯅ ꯁꯤ ꯂꯣꯏꯔꯣꯏ, ꯂꯣꯏꯔꯣꯏ, ꯁꯣꯝꯗꯅ ꯂꯣꯏꯔꯦ, ꯂꯣꯏꯔꯦ ꯍꯥꯏꯔꯦ꯫ ꯑꯍꯣꯏ꯫ ꯃꯁꯤ ꯌꯥꯝꯗ꯭ꯔꯕꯗ 10 20ꯔꯛ ꯑꯩ ꯏꯁꯥꯃꯛꯅ ꯏꯟ ꯄꯔꯁꯟ ꯀꯩꯁꯨ ꯈꯪꯖꯗꯕ ꯑꯩꯈꯣꯏ, ꯂꯩꯖꯗꯕ ꯑꯩꯈꯣꯏꯅ ꯁꯨꯝ ꯆꯦꯒꯤ ꯄꯥꯎ ꯃꯌꯥꯝ ꯈꯔ ꯑꯩꯈꯣꯏ ꯁꯣꯔꯁ ꯃꯌꯥꯝ ꯁꯨꯝ ꯇꯥꯖꯕꯗ ꯍꯥꯟꯅ ꯑꯣꯜꯔꯦꯗꯤ ꯃꯁꯤ ꯂꯣꯏꯁꯤꯟꯈ꯭ꯔꯕꯅꯤ ꯍꯥꯏꯕꯁꯤ ꯀꯌꯥꯔꯛ ꯍꯥꯏꯖꯈ꯭ꯔꯕꯅꯤ꯫ ꯑꯗꯨ ꯃꯅꯤꯄꯨꯔ ꯁꯔꯀꯥꯔꯅ ꯅꯣ ꯁ꯭ꯇꯦꯛꯍꯣꯜꯗꯔ ꯑꯩꯈꯣꯏ ꯂꯩꯔꯤ, ꯑꯩꯈꯣꯏ ꯀꯧꯔꯛꯇꯅ ꯀꯔꯝꯍꯥꯏꯅ ꯇꯧꯅ ꯇꯧꯒꯗꯒꯦꯅ ꯍꯥꯏꯔꯦ꯫ ꯕꯣꯔꯣ ꯇꯦꯔꯤꯇꯣꯔꯤꯌꯦꯜ ꯀꯥꯎꯟꯁꯤꯜꯒꯤ ꯃꯇꯥꯡꯗ ꯈꯟꯅ ꯌꯦꯡꯕꯤꯌꯨ꯫ ꯑꯍꯥꯟꯕꯗ ꯃꯣꯏꯅ ꯇꯥꯜꯂꯝꯕꯁꯦ ꯑꯩꯈꯣꯏꯒꯤ ꯕꯣꯔꯣꯁꯤꯒꯤ ꯄꯤꯛꯈ꯭ꯔꯕ ꯃꯐꯝ ꯃꯣꯏꯒꯤ ꯀꯥꯎꯟꯁꯤꯜꯒꯤ ꯈꯔ ꯐꯪꯕ ꯈꯣꯠꯄ ꯑꯁꯥꯝ ꯒꯣꯚꯔꯟꯃꯦꯟꯠꯅꯒ ꯇꯧꯅꯔ ꯃꯥꯟꯅꯔ ꯂꯩꯔꯝꯕꯅꯤ꯫ ꯉꯁꯤ ꯁꯦꯀꯦꯟ ꯁ꯭ꯇꯦꯞ ꯍꯥꯏꯒꯠꯂꯛꯇꯅ ꯕꯣꯔꯣ ꯇꯦꯔꯤꯇꯣꯔꯤꯌꯦꯜ ꯀꯥꯎꯟꯁꯤꯜ ꯑꯁꯦ ꯑꯁꯥꯝ ꯒꯣꯚꯔꯟꯃꯦꯟꯠꯇꯒꯤ ꯈꯔ ꯈꯔ ꯈꯥꯏꯗꯣꯔꯛꯑꯦ꯫ ꯑꯁꯥꯝꯒꯤ ꯃꯦꯞꯇꯗꯤ ꯂꯩꯒꯅꯤ, ꯑꯗꯨꯒ ꯏꯟꯗꯤꯄꯦꯟꯗꯦꯟ ꯑꯣꯏꯅ ꯁ꯭ꯇꯦꯠ ꯋꯤꯗꯤꯟ ꯁ꯭ꯇꯦꯠ ꯍꯥꯏꯕꯗꯣ꯫ ꯑꯩꯅ ꯏꯃꯨꯡꯗ ꯏꯆꯥ ꯃꯉꯥ ꯂꯩꯕꯗ ꯏꯆꯥ ꯑꯃ ꯑꯩꯅ ꯀꯟꯇ꯭ꯔꯣꯜ ꯇꯧꯕ ꯉꯝꯗꯒꯨꯝ ꯌꯥꯅꯤ꯫ ꯃꯥꯅ ꯊꯣꯛꯄ ꯃꯥꯒꯤ ꯈꯨꯁꯤꯅꯤ, I have no control on him. ꯑꯩꯗꯤ ꯕꯥꯏꯑꯣꯂꯣꯖꯤꯀꯦꯜ ꯃꯥꯏ ꯃꯄꯥ ꯉꯥꯛꯇꯅꯤ ꯑꯣꯏꯕ꯫ ꯑꯗꯨ ꯃꯥꯅ ꯇꯧꯅꯤꯡꯕꯗ ꯇꯧꯈ꯭ꯔꯦ꯫ ꯑꯗꯨꯃꯥꯏꯅ ꯅꯥꯒꯥꯂꯦꯟꯁꯨ ꯁꯣꯏꯗꯅ ꯅꯥꯒꯥꯒꯤ ꯐ꯭ꯔꯦꯝꯋꯥꯔꯛ ꯑꯦꯒ꯭ꯔꯤꯃꯦꯟꯠꯁꯤꯁꯨ ꯑꯣꯜꯔꯦꯗꯤ ꯁꯥꯏꯟ ꯇꯧꯕ ꯂꯣꯏꯅꯈ꯭ꯔꯕꯅꯤ꯫ ꯑꯗꯨꯅ ꯃꯣꯏꯒꯤꯁꯨ ꯇꯦꯔꯤꯇꯣꯔꯤꯌꯦꯜ ꯀꯥꯎꯟꯁꯤꯜꯒ ꯄꯤꯌꯨ ꯈꯣꯠꯂꯨ ꯀꯥꯏꯅ ꯇꯥꯜꯂꯛꯏꯕꯁꯦ꯫ ꯑꯗꯨꯅ ꯁ꯭ꯇꯦꯠ ꯋꯤꯗꯤꯟ ꯁ꯭ꯇꯦꯠꯁꯨ ꯁꯣꯏꯗꯅ ꯂꯥꯛꯑꯕꯅꯤ꯫ ꯃꯅꯤꯄꯨꯔ ꯂꯩꯉꯥꯛ ꯀꯔꯤ ꯈꯟꯕꯤꯔꯤ? ꯑꯁꯤꯝꯇꯗꯤ ꯑꯩ ꯊꯝꯖꯒꯦ꯫ ꯑꯩꯈꯣꯏꯅ ꯍꯥꯟꯅꯗꯤ ꯀꯣꯁꯟ ꯄꯤꯖꯕꯁꯦ, ꯃꯁꯤ ꯃꯨꯟꯅ ꯑꯝꯇ ꯇꯥꯕꯤꯌꯨ꯫ ꯍꯧꯖꯤꯛ ꯕꯣꯔꯣ ꯇꯦꯔꯤꯇꯣꯔꯤꯌꯦꯜ ꯀꯥꯎꯟꯁꯤꯜꯁꯤꯒ ꯕꯣꯔꯣꯂꯦꯟ ꯍꯥꯏꯅ ꯍꯧꯖꯤꯛ ꯃꯣꯏꯅ ꯊꯣꯟꯈ꯭ꯔꯦ꯫ ꯇꯦꯔꯤꯇꯣꯔꯤꯌꯦꯜ ꯀꯥꯎꯟꯁꯤꯜ ꯂꯧꯊꯣꯛꯈ꯭ꯔꯦ꯫ ꯃꯗꯨꯒꯤ ꯃꯊꯪꯗ ꯕꯣꯔꯣꯂꯦꯟꯁꯤꯒꯤ ꯁ꯭ꯇꯦꯠ ꯑꯃ ꯑꯣꯏꯅ ꯑꯃꯨꯛ ꯗꯤꯀ꯭ꯂꯦꯌꯔ ꯇꯧꯈ꯭ꯔꯒꯅꯤ꯫ ꯑꯗꯨꯃꯥꯏꯅ ꯕꯔꯥꯛ ꯚꯦꯂꯤꯗꯁꯨ ꯑꯃꯨꯛꯀ ꯑꯃꯨꯛ ꯑꯗꯨꯒꯤ ꯑꯩꯈꯣꯏꯒꯤ ꯕꯔꯥꯛ ꯚꯦꯂꯤꯒꯤ ꯇꯦꯔꯤꯇꯣꯔꯤꯌꯦꯜ ꯀꯥꯎꯟꯁꯤꯜ ꯑꯣꯏꯅ ꯄꯤꯌꯨ ꯍꯥꯏꯅ ꯑꯃꯨꯛ ꯇꯥꯜꯂꯤ꯫ ꯑꯗꯨꯅ ꯌꯥꯝꯅ ꯆꯦꯛꯁꯤꯟꯕꯤꯌꯨ ꯃꯅꯤꯄꯨꯔ ꯂꯩꯉꯥꯛ, ꯑꯩꯈꯣꯏꯒꯤ ꯁ꯭ꯇꯦꯠ ꯀꯔꯝꯍꯥꯏꯅ ꯉꯥꯛꯁꯤꯒꯦ, ꯑꯩꯈꯣꯏ ꯂꯩꯉꯥꯛꯅ ꯀꯔꯝꯍꯥꯏꯅ ꯇꯧꯅ ꯇꯧꯔ ꯐꯒꯗꯒꯦ ꯍꯥꯏꯕꯗꯣ꯫ You are too late. ꯑꯗꯨꯕꯨ ꯁ꯭ꯇꯤꯜ ꯈꯖꯤꯛꯇꯪꯗꯤ ꯃꯇꯝ ꯂꯩꯔꯤ꯫ ꯃꯤꯀꯨꯞ ꯅꯥꯎꯝꯁꯤꯡꯅ ꯈꯟꯅꯁꯤ ꯍꯥꯏꯗꯅ꯫ ꯌꯦꯡꯁꯤꯟꯕ ꯃꯊꯧ ꯇꯥꯔꯦ ꯍꯥꯏꯕꯗꯨꯅꯤ꯫ ꯇꯥꯔꯕꯅꯤ꯫ ꯌꯥꯝ ꯅꯨꯡꯉꯥꯏꯖꯩ ꯉꯁꯤ ꯑꯗꯣꯝꯒꯤ ꯑꯆꯤꯟꯕ ꯃꯌꯥꯝ ꯀꯥꯏꯊꯣꯛꯄꯤꯗꯨꯅ ꯑꯩꯈꯣꯏ ꯇꯣꯝ ꯇꯤꯚꯤꯒꯤ ꯑꯩꯈꯣꯏ ꯃꯣꯔꯅꯤꯡ ꯇꯣꯛ ꯔꯦꯖꯤꯡ ꯗ ꯚꯣꯏꯁꯇ ꯁꯔꯨꯛ ꯌꯥꯔꯒ ꯉꯁꯤ ꯏꯝꯐꯥꯜꯗ ꯐꯣꯡꯂꯤꯕ ꯇꯣꯉꯥꯟ ꯇꯣꯉꯥꯟꯕ ꯄꯥꯎꯁꯤꯡꯒꯤ ꯃꯔꯨꯑꯣꯏꯕ ꯄꯥꯎꯁꯤꯡ ꯈꯟꯅꯕꯒꯤꯗꯃꯛꯇ ꯁꯔꯨꯛ ꯌꯥꯕꯤꯕꯗ ꯑꯃꯨꯛꯀ ꯍꯟꯅ ꯊꯥꯒꯠꯆꯕꯗꯨ ꯐꯣꯡꯗꯣꯛꯆꯔꯤ꯫ Thank you. ꯃꯤꯠꯌꯦꯡ ꯇꯥꯕꯤꯔꯤꯕꯁꯤꯡ, ꯉꯁꯤꯒꯤ ꯑꯣꯏꯅꯗꯤ ꯇꯥꯏꯝꯁ ꯑꯣꯐ ꯃꯅꯤꯄꯨꯔ ꯇꯣꯝ ꯇꯤꯚꯤꯒꯤ ꯗ ꯃꯣꯔꯅꯤꯡ ꯇꯣꯛ ꯔꯦꯖꯤꯡ ꯗ ꯚꯣꯏꯁ ꯃꯇꯥꯡ ꯑꯁꯤꯗ ꯃꯤꯄꯨꯝ ꯈꯨꯗꯤꯡꯃꯛꯇꯒꯤ ꯀꯥꯏꯅꯕꯒꯤ ꯇꯥꯟꯖꯥ ꯑꯗꯨ ꯂꯧꯖꯒꯦ꯫ ꯃꯤꯌꯥꯝꯅꯁꯨ ꯄꯤꯅꯕꯤꯁꯤ꯫